ꯉꯁꯤꯒꯤ 81ꯁꯨꯕ ꯇꯥꯡꯀꯛ ꯑꯁꯤꯕꯨ ꯇꯥꯕꯤꯔꯤꯕꯁꯤꯡꯕꯨ ꯖꯦꯝꯁ ꯍꯩꯒꯨꯔꯖꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯗꯥꯏꯃꯟ ꯔꯦꯗꯤꯑꯣꯅ ꯁꯟꯗꯣꯛꯆꯔꯤꯕ ꯀ꯭ꯔꯥꯏꯝ ꯔꯤꯄꯣꯔꯠ, ꯊꯣꯏꯗꯣꯛ ꯍꯦꯟꯗꯣꯛꯅ ꯂꯩꯕꯥꯛ ꯑꯁꯤꯗ ꯊꯣꯛꯂꯤꯕ ꯀ꯭ꯔꯥꯏꯝꯁꯤꯡ ꯑꯁꯤꯕꯨ ꯗꯥꯏꯃꯟ ꯔꯦꯗꯤꯑꯣꯒꯤ ꯈꯨꯠꯊꯥꯡꯗ ꯃꯤꯌꯥꯝꯗ ꯈꯖꯤꯛꯇꯪ ꯇꯥꯍꯟꯖꯗꯨꯅ ꯀ꯭ꯔꯥꯏꯝꯁꯤꯡ ꯑꯁꯤꯗꯒꯤ ꯃꯤꯠ ꯅꯥ ꯁꯤꯡꯅ ꯂꯩꯅꯅꯕꯒꯤꯗꯃꯛ ꯗꯥꯏꯃꯟ ꯔꯦꯗꯤꯑꯣꯅ ꯍꯣꯠꯅꯖꯕ ꯑꯆꯝꯕ ꯊꯧꯔꯝ ꯑꯃꯅꯤ꯫ ꯊꯧꯔꯝ ꯑꯁꯤꯕꯨ ꯅꯨꯡꯁꯤꯕꯤꯗꯨꯅ ꯇꯥꯕꯤꯔꯤꯕꯁꯤꯡ ꯅꯣꯡꯃ ꯅꯣꯡꯃꯒꯤ ꯍꯥꯏꯅꯤꯡꯉꯥꯏ ꯂꯩꯇꯅ ꯇꯥꯕꯤꯔꯛꯂꯤ꯫ ꯔꯦꯗꯤꯑꯣ ꯆꯦꯅꯦꯜ ꯑꯁꯤꯗ ꯈ꯭ꯋꯥꯏꯗꯒꯤ ꯄꯥꯝꯅ ꯇꯥꯅꯔꯤꯕ ꯊꯧꯔꯝꯁꯤꯡꯒꯤ ꯃꯅꯨꯡꯗ ꯑꯃꯅꯤ ꯀ꯭ꯔꯥꯏꯝ ꯔꯤꯄꯣꯔꯠ꯫ ꯉꯁꯤꯁꯨ ꯄꯨꯗꯨꯅ ꯂꯥꯛꯆꯔꯤ ꯃꯃꯥꯡꯗ ꯁꯟꯗꯣꯛꯆꯈ꯭ꯔꯤꯕ ꯀ꯭ꯔꯥꯏꯝꯁꯤꯡ ꯑꯁꯤꯗꯒꯤ ꯈꯖꯤꯛꯇꯪ ꯃꯥꯟꯅꯗꯕ ꯀ꯭ꯔꯥꯏꯝ ꯑꯃ꯫ ꯃꯅꯤꯡ ꯇꯝꯅ ꯃꯤ ꯍꯥꯠꯄ ꯂꯣ ꯀꯔꯝꯕ ꯂꯣ? 1957 ꯑꯐꯁꯄꯥ꯫ ꯍꯥꯠꯅꯤꯡꯕꯗ ꯍꯥꯠꯄ ꯌꯥꯔꯕ, ꯆꯤꯡꯅꯕ ꯈꯨꯗꯤꯡꯗ ꯐꯥꯗꯨꯅ ꯃꯔꯥꯜ ꯂꯩꯕ ꯂꯩꯇꯕ ꯂꯣ ꯑꯁꯤꯒꯤ ꯃꯔꯨꯝꯗ ꯃꯤꯑꯣꯏ ꯀꯌꯥꯒꯤ ꯄꯨꯟꯁꯤ ꯏꯔꯝꯗꯝ ꯃꯅꯤꯄꯨꯔ ꯑꯁꯤꯗꯁꯨ ꯃꯥꯡꯈꯤꯕ, ꯊꯣꯛꯈꯤꯕ ꯂꯩꯈ꯭ꯔꯦ꯫ ꯊꯧꯗꯣꯛ ꯑꯁꯤꯅ ꯏꯔꯝꯗꯝ ꯑꯁꯤꯗꯁꯨ ꯃꯤꯑꯣꯏ 1528ꯒꯤ ꯃꯄꯨꯟꯁꯤ ꯑꯗꯨꯃꯛ ꯂꯣꯏꯈ꯭ꯔꯦ꯫ ꯃꯈꯣꯏꯒꯤ ꯏꯃꯨꯡ ꯃꯅꯨꯡꯁꯤꯡꯗ ꯇꯥꯔꯤꯕ ꯑꯋꯥꯕꯁꯤꯡ ꯑꯁꯤꯗꯤ ꯂꯩꯈꯤꯗ꯭ꯔꯕꯁꯤꯡ ꯑꯗꯨꯅ ꯍꯤꯡꯒꯠꯅꯅꯕꯒꯤꯗꯃꯛ ꯍꯤꯡꯒꯠꯍꯟꯕꯁꯨ ꯌꯥꯔꯔꯣꯏꯗꯕ, ꯊꯣꯛꯈꯤꯕ ꯊꯧꯗꯣꯛꯁꯤꯡ ꯑꯁꯤꯗ ꯃꯈꯣꯏ ꯃꯔꯥꯜ ꯂꯩꯇꯦ, ꯃꯤꯆꯝꯅꯤ, ꯃꯈꯣꯏꯕꯨ ꯀꯔꯤꯒꯤ ꯃꯔꯥꯜ ꯁꯤꯔꯤ? ꯃꯤꯅꯨꯡꯁꯤ ꯂꯩꯇꯅ ꯍꯥꯠꯈ꯭ꯔꯕꯁꯤꯡꯒꯤ ꯑꯆꯨꯝꯕ ꯋꯥꯌꯦꯜꯒꯤꯗꯃꯛꯇ ꯃꯈꯣꯏ ꯃꯈꯣꯏꯒꯤ ꯏꯃꯨꯡ ꯃꯅꯨꯡꯅ ꯀꯣꯔꯠꯀꯤ ꯊꯣꯡꯖꯤꯜꯗ ꯃꯐꯝ ꯑꯃꯗꯒꯤ ꯑꯃꯗ, ꯃꯐꯝ ꯑꯃꯗꯒꯤ ꯑꯃꯗ ꯑꯗꯨꯃꯛ ꯋꯥꯀꯠꯇꯨꯅ ꯂꯥꯛꯂꯤ꯫ ꯉꯁꯤꯁꯨ ꯃꯇꯝ ꯀꯌꯥ ꯆꯪꯅ ꯋꯥꯌꯦꯜ ꯐꯪꯅꯅꯕꯒꯤꯗꯃꯛ ꯋꯥꯀꯠ ꯃꯤꯐꯝ, ꯃꯤꯌꯥꯝꯒꯤ ꯈꯣꯜꯂꯥꯎ ꯀꯌꯥ ꯂꯥꯎꯔꯤ, ꯂꯦꯞꯄ ꯂꯩꯇꯅ꯫ ꯃꯥꯒꯤ ꯃꯥꯒꯤ ꯍꯤꯡꯅꯕ ꯍꯣꯠꯅꯕꯅ ꯃꯤꯌꯥꯝꯁꯨ ꯃꯇꯝ ꯈꯔ ꯌꯥꯎꯔꯝꯂꯕ ꯃꯇꯨꯡꯗ ꯑꯗꯨꯃꯛ ꯇꯨꯃꯤꯟꯅ ꯅꯦꯝꯊꯗꯨꯅ ꯂꯩꯈꯤ꯫ ꯑꯗꯨꯕꯨ ꯊꯧꯗꯣꯛꯁꯤꯡ ꯑꯗꯨꯗ ꯑꯋꯥꯕ ꯇꯥꯔꯕ ꯏꯃꯨꯡꯁꯤꯡ ꯄꯨꯟꯁꯤꯟꯅꯗꯨꯅ ꯉꯁꯤꯗꯤ ꯂꯥꯎꯔꯤ, ꯃꯈꯣꯏ ꯃꯈꯣꯏꯒꯤ ꯂꯩꯈꯤꯗ꯭ꯔꯕ ꯏꯃꯨꯡꯒꯤ ꯃꯤꯑꯣꯏꯁꯤꯡꯒꯤꯗꯃꯛ ꯑꯋꯥꯕ ꯇꯥꯔꯕ ꯏꯃꯨꯡꯁꯤꯡ ꯑꯃꯗꯤ ꯂꯝꯗꯝ ꯑꯁꯤꯒꯤ ꯃꯩꯔꯥ ꯄꯥꯏꯕꯤ ꯑꯣꯔꯒꯅꯥꯏꯖꯦꯁꯟ ꯀꯌꯥꯅꯁꯨ ꯑꯃꯗꯤ ꯑꯁꯤꯒꯨꯝꯕ ꯍꯤꯔꯝ ꯑꯁꯤꯗ ꯀꯠꯊꯣꯛꯄꯒ ꯂꯣꯏꯅꯅ ꯅꯍꯥ ꯑꯣꯏꯔꯕ, ꯑꯍꯜ ꯑꯣꯏꯔꯕ ꯃꯤꯑꯣꯏ ꯀꯌꯥꯅ ꯂꯥꯎꯔꯤ, ꯈꯣꯡꯂꯤ, ꯋꯥꯀꯠ ꯃꯤꯐꯝ ꯆꯠꯊꯔꯤ꯫ ꯂꯝꯗꯝ ꯑꯁꯤꯗ ꯊꯣꯛꯂꯤꯕ ꯑꯁꯤꯒꯨꯝꯕ ꯊꯧꯗꯣꯛ ꯑꯃꯈꯛꯅꯤ꯫ ꯉꯁꯤꯒꯤ ꯊꯧꯗꯣꯛ ꯑꯁꯤ ꯄꯟꯖꯥꯕꯀꯤ ꯃꯐꯝ ꯑꯃꯗ ꯊꯣꯛꯈꯤꯕꯅꯤ꯫ ꯁꯤꯃꯤꯖꯥꯟ ꯈꯨꯡꯒꯪ ꯍꯥꯏꯔꯤꯕ ꯃꯐꯝ ꯑꯁꯤꯗ ꯊꯣꯛꯈꯤꯕ ꯊꯧꯗꯣꯛ ꯑꯃꯅꯤ꯫ ꯑꯩꯈꯣꯏ ꯏꯁꯥ ꯏꯁꯥꯗ ꯊꯣꯛꯇ꯭ꯔꯒ ꯂꯣꯏꯔꯦ ꯍꯥꯏꯗꯨꯅ ꯑꯩꯈꯣꯏꯅ ꯇꯨꯃꯤꯟꯅ ꯂꯩꯁꯤꯟꯕꯗꯤ ꯌꯥꯔꯣꯏ꯫ ꯇꯥꯟꯖꯥ ꯑꯃꯅꯤ, ꯃꯇꯥꯡ ꯑꯃꯅꯤ, ꯊꯧꯗꯣꯛ ꯑꯃꯅꯤ꯫ ꯈꯪꯃꯤꯟꯅꯁꯤ, ꯑꯐꯕ ꯂꯧꯁꯤꯟꯁꯤ, ꯐꯠꯇꯕ ꯄꯨꯝꯅꯃꯛ ꯅꯥꯀꯜꯗ ꯊꯝꯕꯤꯌꯨ꯫ ꯁꯤꯃꯤꯖꯥꯟ ꯈꯨꯡꯒꯪ ꯍꯥꯏꯔꯤꯕ ꯃꯐꯝ ꯑꯁꯤꯗ ꯅꯣꯡꯃ ꯑꯍꯤꯡ ꯑꯃ ꯅꯍꯥ ꯑꯃ ꯃꯈꯣꯏꯒꯤ ꯒꯥꯔꯤꯗꯒꯤ ꯂꯝꯍꯥꯡ ꯑꯃꯗ ꯄꯨꯊꯔꯛꯂꯝꯃꯤ꯫ ꯀꯅꯥꯁꯨ ꯎꯗ꯭ꯔꯕ ꯃꯐꯝ ꯑꯗꯨꯗ ꯅꯍꯥ ꯑꯗꯨꯗ ꯄꯨꯂꯤꯁꯀꯤ ꯃꯤꯑꯣꯏꯁꯤꯡꯅ ꯍꯥꯏꯈꯤ, "ꯍꯣꯏ, ꯁꯠ ꯁꯠ ꯀꯨꯝꯊꯔꯣ꯫ ꯌꯥꯝ ꯊꯦꯡꯈ꯭ꯔꯦ꯫ ꯅꯈꯣꯏꯒꯨꯝꯕ ꯀꯌꯥꯅꯤꯅꯦ ꯑꯩꯈꯣꯏꯗ ꯂꯩꯔꯤꯁꯦ꯫ ꯃꯇꯝ ꯃꯥꯡꯕ ꯌꯥꯕ ꯅꯠꯇꯦ꯫ ꯁꯠ ꯁꯠ ꯀꯨꯝꯊꯔꯣ꯫ ꯁꯥꯕ, ꯄ꯭ꯂꯤꯖ, ꯑꯩꯒꯤ ꯊꯋꯥꯏꯗꯗꯤ ꯀꯟꯕꯤꯌꯨ ꯁꯥꯕ꯫" "ꯊꯋꯥꯏ ꯀꯟꯕ ꯀꯟꯗꯕ ꯅꯠꯇꯦꯅꯦ꯫ ꯅꯪ ꯃꯐꯝꯁꯤꯗ ꯄꯨꯔꯛꯏꯁꯦ ꯅꯪ ꯊꯥꯗꯣꯛꯑꯒꯦꯅ ꯄꯨꯔꯛꯏꯅꯦ꯫ ꯈꯪꯉꯕ꯭ꯔꯥ? ꯃꯊꯪ ꯃꯊꯪ ꯀꯦꯁ ꯂꯣꯏꯁꯤꯜꯂꯒ ꯑꯩꯈꯣꯏ ꯃꯊꯪ ꯃꯊꯪ ꯆꯠꯊꯒꯗꯕ ꯌꯥꯝ ꯂꯩꯔꯤ꯫ ꯂꯥꯛꯑꯣ, ꯂꯥꯛꯑꯣ, ꯀꯨꯝꯃꯣ, ꯀꯨꯝꯃꯣ, ꯀꯨꯝꯃꯣ꯫ ꯁꯤꯒꯤ ꯂꯝꯍꯥꯡꯁꯦ ꯀꯅꯥꯝꯇ ꯎꯗ꯭ꯔꯦꯗꯅ, ꯁꯤꯗꯒꯤꯗꯤ ꯅꯪ ꯅꯌꯨꯝꯗ ꯑꯗꯨꯝ ꯆꯠꯆꯈ꯭ꯔꯣ꯫ ꯀꯔꯤꯝꯇ ꯁꯤꯒꯤ ꯃꯈꯥ ꯇꯥꯕꯗꯩꯗꯤ ꯅꯪꯉꯣꯟꯗ ꯀꯅꯥꯝꯇꯅ ꯀꯔꯤꯝꯇ ꯍꯥꯏꯔꯣꯏ꯫" "ꯁꯥꯕ, ꯑꯗꯣ ꯑꯩꯒꯤ ꯄꯨꯟꯁꯤꯗꯗꯤ ꯀꯟꯕꯤꯌꯨꯀꯣ ꯁꯥꯕ꯫" "ꯃꯇꯝ ꯊꯦꯡꯈ꯭ꯔꯦ ꯋꯥꯅꯤ, ꯌꯥꯝꯅ ꯊꯦꯡꯖꯤꯟꯈ꯭ꯔꯦꯕ꯫ ꯀꯨꯝꯊꯔꯣ, ꯀꯨꯝꯊꯔꯣ, ꯌꯥꯝ ꯊꯨꯅ ꯀꯨꯝꯊꯔꯣ꯫ ꯁꯥꯕ, ꯄ꯭ꯂꯤꯖ, ꯑꯩꯒꯤ ꯊꯋꯥꯏꯗꯗꯤ ꯀꯟꯕꯤꯌꯨ ꯁꯥꯕ꯫ ꯑꯩ ꯇꯁꯦꯡꯅ ꯑꯩ ꯂꯥꯜꯍꯧꯕ ꯌꯥꯎꯕ ꯅꯠꯇꯦ ꯁꯥꯕ꯫ ꯑꯩꯗꯤ ꯀꯔꯤꯝꯇ ꯃꯔꯤ ꯂꯩꯅꯖꯗꯕꯅꯦ ꯁꯥꯕ꯫" "ꯃꯗꯨꯒꯤ ꯋꯥꯐꯝꯗꯨ ꯅꯍꯥꯟꯗꯒꯤ ꯅꯪꯅ ꯍꯥꯏꯗꯨꯅ ꯂꯥꯛꯂꯤꯕ ꯋꯥꯐꯝ ꯅꯠꯇ꯭ꯔꯣ? ꯑꯩꯈꯣꯏ ꯊꯥꯖꯔꯦ, ꯅꯪ ꯃꯔꯥꯜ ꯂꯩꯇ꯭ꯔꯦꯕ꯫ ꯆꯠꯂꯣ, ꯆꯠꯂꯣ, ꯆꯠꯂꯣ ꯁꯤꯗꯒꯤꯗꯤ꯫ ꯍꯣ, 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 ꯀꯨꯝꯃꯣ, ꯀꯨꯝꯃꯣ, ꯀꯨꯝꯃꯣ꯫ ꯍꯣ, ꯑꯗꯨꯅꯤꯗꯅ꯫ ꯁꯤꯗꯒꯤꯗꯤꯅꯦ, ꯅꯪꯒꯤ ꯅꯌꯨꯝ ꯌꯧꯅꯅꯕ ꯅꯪ ꯑꯗꯨꯝ ꯆꯠꯆꯈ꯭ꯔꯣ꯫ ꯑꯩꯈꯣꯏꯁꯨ ꯊꯦꯡꯉꯦ, ꯑꯩꯈꯣꯏꯁꯨ ꯆꯠꯂꯒꯦ꯫ ꯁꯦ, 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 ꯆꯠꯂꯣ꯫ ꯁꯤ ꯎꯔꯕ꯭ꯔꯥ? ꯁꯤꯗꯒꯤ ꯃꯝꯂꯤ ꯃꯝꯂꯤ ꯇꯧꯕ ꯁꯤꯒꯤ ꯂꯝꯕꯤꯁꯤ ꯅꯪ ꯐꯥꯎꯒꯠꯂꯒ ꯆꯠꯈ꯭ꯔꯣ꯫ ꯁꯤꯗꯒꯤꯗꯤ ꯍꯥꯏꯋꯦ ꯇꯥꯔꯅꯤ꯫ ꯑꯗꯨꯗꯒꯤꯗꯤ ꯅꯪ ꯅꯁꯥꯅ ꯆꯪꯈ꯭ꯔꯣꯕ꯫ ꯅꯪ ꯅꯔꯥ ꯂꯩꯅ ꯐꯥꯔꯨꯔꯦ, ꯅꯌꯨꯝꯗ ꯊꯤꯟꯕꯗꯣ ꯅꯈꯣꯏ ꯏꯃꯨꯡ ꯃꯅꯨꯡ ꯅꯈꯣꯏꯗ ꯑꯃꯨꯛ ꯅꯨꯡꯉꯥꯏꯔꯔꯣꯏꯕ꯫ ꯃꯔꯥꯜ ꯂꯩꯇ꯭ꯔꯦꯅ ꯄꯨꯂꯤꯁꯅ ꯊꯥꯗꯣꯔꯦ, ꯅꯪ ꯍꯣꯔꯦꯟ ꯀꯣ ꯍꯥꯏꯔ ꯂꯣꯏꯔꯦ꯫ ꯆꯠꯂꯣ, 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 ꯆꯠꯂꯣ꯫ ꯁꯥꯕ, ꯑꯗꯨ ꯑꯩ ꯆꯠꯆꯔꯨꯈꯤꯒꯦ ꯁꯥꯕ꯫" "ꯍꯣꯏꯅꯦ, ꯍꯣꯏꯅꯦ, ꯆꯠꯂꯣ, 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 ꯆꯠꯂꯣ꯫" ꯑꯁꯨꯝꯅ ꯅꯍꯥ ꯑꯗꯨꯅ ꯈꯖꯤꯛꯇꯪ ꯆꯠꯄ ꯍꯧꯈ꯭ꯔꯕ ꯃꯇꯨꯡꯗ, ꯄꯨꯂꯤꯁꯀꯤ ꯀꯥꯡꯕꯨ ꯑꯗꯨꯗꯒꯤ ꯄꯨꯂꯤꯁꯀꯤ ꯃꯤꯑꯣꯏ ꯑꯃꯅ ꯅꯍꯥ ꯑꯗꯨꯗ ꯅꯣꯡꯃꯩꯅ ꯀꯥꯞꯂꯝꯃꯤ꯫ ꯑꯁꯨꯝꯅ ꯅꯍꯥꯗꯨꯒꯤ ꯄꯨꯟꯁꯤ ꯑꯗꯨ ꯈꯥꯡꯉꯨꯊꯛꯇ ꯑꯗꯨꯃꯛ ꯂꯣꯏꯈꯤ꯫ ꯃꯁꯤꯒꯤ ꯃꯇꯨꯡꯗ ꯄꯨꯂꯤꯁꯀꯤ ꯋꯥꯔꯣꯜꯗꯅ ꯂꯥꯜꯍꯧꯕꯅꯤ, ꯉꯥꯏꯈꯣ ꯉꯥꯏꯈꯣ ꯍꯥꯏꯗꯨꯅ ꯃꯍꯥꯛꯄꯨ ꯍꯥꯏꯕꯗ ꯃꯍꯥꯛꯅ ꯌꯥꯈꯤꯗꯦ꯫ ꯁꯔꯦꯟꯗꯔ ꯇꯧ ꯍꯥꯏꯅ ꯍꯥꯏꯕꯗꯁꯨ ꯃꯈꯣꯏꯅ ꯌꯥꯈꯤꯗꯦ꯫ ꯃꯗꯨꯒꯤ ꯃꯇꯨꯡꯗ ꯂꯦꯞꯅꯕ ꯍꯥꯏꯕꯗ ꯑꯗꯨꯃꯛ, ꯂꯦꯞꯈꯣ ꯍꯥꯏꯕꯗ ꯃꯍꯥꯛꯅ ꯑꯗꯨꯃꯛ ꯌꯥꯗꯅ ꯆꯠꯈꯤ꯫ ꯃꯁꯤꯒꯤ ꯃꯇꯨꯡꯗ ꯂꯦꯞꯅꯅꯕ ꯍꯟꯅ ꯍꯟꯅ ꯍꯥꯏꯔꯕ ꯃꯇꯨꯡꯗ ꯑꯩꯈꯣꯏ ꯇꯝꯅ ꯅꯣꯡꯃꯩꯅ ꯀꯥꯞꯁꯤꯜꯂꯛꯈꯤ꯫ ꯅꯣꯡꯃꯩꯅ ꯀꯥꯞꯁꯤꯜꯂꯕꯅꯤꯅ ꯑꯩꯈꯣꯏꯁꯨ ꯏꯁꯥ ꯉꯥꯛꯊꯣꯛꯅꯅꯕ ꯈꯨꯠ ꯍꯟꯕꯗ ꯃꯍꯥꯛ ꯃꯐꯝ ꯑꯗꯨꯗ ꯁꯤꯈꯤ꯫ ꯑꯃꯝꯕꯒꯤ ꯈꯨꯗꯣꯡꯆꯥꯕ ꯂꯧꯔꯒ ꯃꯐꯝ ꯑꯗꯨꯗꯒꯤ ꯃꯍꯥꯛꯀ ꯂꯥꯛꯃꯤꯟꯅꯕ ꯃꯤꯑꯣꯏꯁꯤꯡ ꯅꯥꯟꯊꯣꯛꯇꯨꯅ ꯆꯦꯟꯈꯤ꯫ ꯋꯥꯐꯝ ꯑꯁꯤꯅ ꯄꯨꯂꯤꯁꯀꯤ ꯃꯥꯏꯀꯩꯗꯒꯤ ꯐꯣꯡꯗꯣꯔꯛꯄ ꯋꯥꯐꯝꯅꯤ꯫ ꯁ꯭ꯇꯦꯠ ꯈꯔꯗ ꯂꯥꯜꯍꯧꯕ ꯐꯥꯕ ꯄꯨꯟꯕꯒꯤ ꯅꯃꯥꯗ ꯇꯣꯉꯥꯟ ꯇꯣꯉꯥꯟꯕ ꯂꯣ ꯀꯌꯥ ꯁꯔꯀꯥꯔꯅ ꯐꯣꯔꯁꯁꯤꯡꯗ ꯄꯤ꯫ ꯃꯈꯣꯏꯕꯨ ꯂꯥꯛꯁꯤꯟꯅꯅꯕ ꯍꯥꯏꯗꯨꯅ ꯃꯈꯣꯏꯕꯨ ꯃꯁꯤꯅ ꯑꯔꯥꯟꯕ ꯃꯑꯣꯡꯗ ꯁꯤꯖꯤꯟꯅꯔꯛꯄ ꯃꯇꯝ ꯑꯗꯨꯗ ꯃꯤꯆꯝ ꯃꯤꯌꯥꯝꯗ ꯑꯋꯥꯕ ꯊꯧꯗꯣꯛ ꯀꯌꯥ ꯇꯥꯍꯜꯂꯤ꯫ ꯊꯧꯗꯣꯛ ꯑꯁꯤꯒꯤ ꯃꯇꯨꯡ ꯈꯔ ꯂꯩꯔꯕ ꯃꯇꯝꯗ ꯍꯥꯏꯔꯤꯕ ꯈꯨꯡꯒꯪ ꯁꯤꯃꯤꯖꯟꯗꯥ ꯍꯥꯏꯔꯤꯕ ꯃꯐꯝ ꯑꯁꯤꯗ ꯅꯨꯡꯊꯤꯜ ꯄꯨꯕꯣꯞꯇ ꯃꯤꯌꯥꯝ ꯃꯥꯡꯗ ꯂꯝꯍꯥꯡ ꯑꯃꯗ ꯄꯨꯂꯤꯁ ꯑꯅꯤꯈꯛꯅ ꯃꯤꯆꯝ ꯑꯃ ꯆꯩꯅ ꯏ ꯅꯥꯏ ꯇꯥꯕ ꯃꯈꯩ ꯐꯨꯔꯝꯃꯤ꯫ ꯃꯍꯥꯛ ꯐꯨꯕ ꯑꯗꯨꯗ ꯃꯐꯝ ꯑꯗꯨꯗ ꯂꯥꯛꯄ ꯃꯤꯑꯣꯏꯁꯤꯡ ꯑꯃꯃꯝꯇ ꯄꯨꯟꯁꯤꯟꯗꯨꯅ ꯈꯥꯝꯕꯗꯤ ꯉꯝꯗꯅ ꯑꯗꯨꯃꯛ ꯌꯦꯡꯗꯨꯅ ꯂꯩꯈꯤ꯫ ꯀꯔꯤꯒꯨꯝꯕ ꯑꯃꯠꯇ ꯍꯥꯏꯕ ꯉꯝꯂꯝꯗꯦ꯫ ꯇꯟꯖꯥ ꯑꯗꯨꯗ ꯍꯔꯖꯤꯠ ꯀꯧꯕ ꯃꯤꯑꯣꯏ ꯑꯃ ꯃꯍꯥꯛꯀꯤ ꯅꯨꯄꯤꯒ ꯂꯣꯏꯅꯅ ꯒꯥꯔꯤ ꯃꯆꯥ ꯑꯃꯗ ꯊꯕꯛ ꯆꯠꯂꯨꯔꯒ ꯍꯜꯂꯛꯈꯤ꯫ ꯃꯗꯨꯗ ꯀꯨꯝꯊꯔꯒ ꯍꯔꯖꯤꯠꯅ ꯆꯦꯟꯁꯤꯟꯗꯨꯅ ꯃꯤꯌꯥꯝ ꯑꯗꯨꯗ ꯍꯪꯈꯤ, "ꯀꯔꯤ ꯃꯔꯝꯒꯤꯗꯅꯣ ꯃꯥ ꯐꯨꯔꯤꯁꯤꯕꯣ? ꯌꯥꯝ ꯃꯤꯅꯨꯡꯁꯤ ꯂꯩꯇꯅ ꯐꯨꯔꯦ ꯋꯥꯅꯤ꯫ ꯀꯔꯤ ꯃꯔꯝꯒꯤꯅꯣ ꯅꯣꯏ ꯈꯪꯕ꯭ꯔꯣ?" ꯃꯁꯤꯒꯤ ꯃꯈꯥ ꯇꯥꯔꯛꯄꯗ ꯃꯐꯝ ꯑꯗꯨꯗ ꯂꯩꯔꯤꯕ ꯃꯤꯌꯥꯝꯅ ꯃꯍꯥꯛꯀꯤ ꯄꯥꯎꯈꯨꯝ ꯑꯗꯨ ꯄꯤꯔꯝꯗꯦ ꯑꯃꯗꯤ ꯃꯍꯥꯛꯅ ꯑꯃꯨꯛ ꯄꯨꯂꯤꯁꯀꯤ ꯀꯥꯡꯕꯨ ꯑꯗꯨꯗ, "ꯑꯝꯇ ꯉꯥꯏꯕꯤꯈꯣ, ꯑꯝꯇ ꯉꯥꯏꯕꯤꯈꯣ, ꯑꯃꯨꯛꯇ ꯉꯥꯏꯕꯤꯈꯣ, ꯁꯦ, ꯑꯃꯨꯛꯇ ꯉꯥꯏꯕꯤꯈꯣ꯫ ꯀꯔꯤꯒꯤꯅꯣ, ꯀꯔꯤ ꯃꯔꯥꯜ ꯂꯩꯕꯒꯤꯅꯣ ꯃꯍꯥꯛꯄꯨ ꯐꯨꯕꯤꯔꯤꯕꯁꯤꯕꯣ? ꯌꯥꯝꯅ ꯊꯤꯅ ꯐꯨꯈ꯭ꯔꯦ꯫" "ꯑꯩ, ꯅꯪ ꯅꯊꯧ ꯀꯔꯤ ꯂꯩꯒꯦ? ꯃꯁꯦ ꯄꯨꯂꯤꯁꯀꯤ ꯊꯕꯛꯅꯤ꯫ ꯅꯣꯏ ꯌꯥꯎꯒꯅꯨꯀꯣ꯫" ꯃꯇꯝ ꯑꯗꯨꯗ ꯍꯔꯖꯤꯠꯅ ꯍꯥꯏꯈꯤ, "ꯑꯁꯐ, ꯐꯅ ꯃꯔꯥꯜ ꯂꯩꯔꯕꯁꯨ ꯃꯔꯥꯜꯒꯤ ꯗꯟꯗꯤ ꯑꯗꯨꯝ ꯄꯤꯕꯤꯌꯨ꯫ ꯑꯁꯨꯝꯅ ꯃꯤ ꯑꯃꯕꯨ ꯍꯦꯛꯇ ꯃꯤꯌꯥꯝ ꯃꯥꯡꯗ ꯐꯨꯕꯁꯤꯕꯨ ꯀꯔꯝꯕ ꯄꯨꯂꯤꯁꯀꯤ ꯅꯤꯌꯣꯝꯗ ꯌꯥꯎꯕꯒꯦ?" "ꯑꯩ, ꯃꯁꯤ ꯑꯩꯈꯣꯏꯅ ꯐꯨꯅꯤꯡꯕꯒꯤ ꯅꯠꯇꯦꯅꯦ꯫ ꯃꯔꯥꯜ ꯂꯩꯕ, ꯃꯔꯥꯜ ꯂꯩꯕ, ꯃꯅꯨꯡꯒꯤ ꯃꯤ ꯁꯝꯅꯕꯒꯤꯅꯤꯅꯦ꯫" ꯃꯇꯝ ꯑꯗꯨꯗ ꯃꯤꯌꯥꯝ ꯃꯔꯛꯇꯒꯤ ꯃꯤꯆꯝ ꯑꯃꯅ ꯈꯨꯝꯂꯛꯈꯤ, "ꯅꯠꯇꯦ, ꯅꯠꯇꯦ, ꯃꯍꯥꯛꯇꯤ ꯂꯧꯃꯤꯅꯤ, ꯊꯕꯛ ꯌꯥꯝꯅ ꯁꯨꯕꯅꯤ, ꯑꯗꯨꯒꯨꯝꯕ ꯃꯅꯨꯡꯒꯤ ꯃꯤꯒ ꯁꯝꯅꯕ ꯃꯤ ꯅꯠꯇꯦꯗ꯫ ꯑꯩꯈꯣꯏ ꯃꯍꯥꯛꯄꯨ ꯃꯨꯟꯅ ꯈꯪꯖꯩ꯫ ꯅꯣꯡꯉꯥꯟꯕꯗꯒꯤ ꯅꯨꯃꯤꯠ ꯇꯥꯕꯧ ꯆꯥꯎꯔꯕ ꯂꯧꯐꯝꯁꯦ ꯊꯕꯛ ꯁꯨꯗꯨꯅ ꯑꯗꯨꯝ ꯂꯩꯖꯕ ꯃꯤꯑꯣꯏꯅꯤ꯫" ꯃꯇꯝ ꯑꯗꯨꯗ ꯑꯁꯣꯛꯄ ꯑꯗꯨꯅ ꯍꯥꯏꯔꯛꯈꯤ, "ꯑꯩꯗꯤ ꯂꯧꯕꯨꯛꯇ ꯊꯕꯛ ꯁꯨꯗꯨꯅ ꯂꯩꯖꯕꯅꯤ꯫ ꯑꯩꯅ ꯀꯅꯥꯗꯁꯨ ꯀꯔꯤꯁꯨ ꯇꯧꯕ ꯂꯩꯈꯤꯗꯦ꯫ ꯑꯩꯕꯨ ꯀꯧꯈꯠꯂꯒ ꯀꯔꯤꯒꯨꯝꯕ ꯋꯥ ꯈꯔ ꯍꯥꯏꯒꯦ ꯍꯥꯏꯗꯨꯅ ꯋꯥ ꯍꯪꯂꯒ ꯃꯐꯝ ꯑꯁꯤꯗ ꯒ꯭ꯌꯥꯟ ꯃꯥꯟ ꯇꯥꯗꯅ ꯑꯩꯕꯨ ꯐꯨꯕꯤꯔꯤꯕꯅꯤ꯫ ꯑꯩ ꯀꯔꯤꯝꯇ ꯐꯠꯇꯕ ꯊꯕꯛ ꯇꯧꯕ ꯅꯠꯇꯦ꯫ ꯀꯔꯤꯒꯤꯅꯣ ꯑꯩꯕꯨ ꯑꯁꯨꯛ ꯌꯥꯝ ꯊꯤꯅ ꯐꯨꯕꯤꯔꯤꯕꯁꯤꯕꯨ?" ꯃꯇꯝ ꯑꯗꯨꯗ ꯍꯔꯖꯤꯠꯅ ꯍꯥꯏꯈꯤ, "ꯌꯦꯡꯕꯤꯌꯨ ꯁꯥꯕ, ꯁꯤꯗꯤ ꯅꯤꯌꯣꯝꯒꯤ ꯋꯥꯡꯃꯗꯅꯤ꯫ ꯃꯤ ꯑꯃꯕꯨ ꯆꯤꯡꯅꯩ ꯍꯥꯏꯗꯨꯅ ꯍꯦꯛꯇꯃꯛ ꯐꯨꯕ ꯌꯥꯕ ꯅꯠꯇꯦ꯫ ꯑꯗꯣꯝꯅ ꯆꯤꯡꯅꯔꯕꯁꯨ ꯑꯦꯔꯦꯁ ꯃꯦꯃꯣ ꯄꯤꯒꯗꯕꯅꯤ꯫ ꯆꯤꯡꯅꯕꯒꯤ ꯋꯥꯍꯪ ꯄꯥꯎꯍꯪ ꯇꯧꯕꯗꯤ ꯑꯗꯨꯃꯛ ꯌꯥꯏ꯫ ꯀꯅꯥꯃꯠꯇꯅ ꯃꯗꯨꯗ ꯊꯤꯡꯉꯣꯏ꯫ ꯃꯤꯆꯝ ꯑꯃꯕꯨ ꯇꯣꯔꯆꯔ ꯍꯦꯛꯇ ꯇꯧꯕ ꯌꯥꯕ꯭ꯔꯅꯦ ꯁꯥꯕ? ꯃꯔꯝ ꯆꯥꯗꯅ ꯃꯤꯕꯨ ꯍꯦꯛꯇ ꯃꯥꯕꯨꯁꯨ ꯐꯥꯕ ꯄꯨꯟꯕ ꯌꯥꯕ ꯅꯠꯇꯦ꯫" ꯃꯁꯤꯒꯤ ꯃꯇꯨꯡꯗ ꯃꯤꯆꯝ ꯑꯃꯅ ꯍꯥꯏꯔꯛꯈꯤ, "ꯃꯁꯤꯗꯤ ꯄꯨꯂꯤꯁꯁꯤꯡꯅ ꯑꯗꯨꯝ ꯇꯧꯗꯨꯅ ꯂꯩꯔꯕꯅꯤꯗ꯫ ꯑꯩꯈꯣꯏ ꯈꯨꯡꯒꯪꯁꯤꯗꯅꯦ ꯌꯥꯝ ꯇꯠꯇꯅ ꯁꯤꯒꯨꯝꯕ ꯊꯧꯑꯣꯡꯁꯤ ꯌꯥꯝ ꯆꯠꯊꯔꯤ꯫ ꯃꯤ ꯑꯃ ꯍꯦꯛꯇ ꯐꯥꯔꯒ ꯃꯔꯤꯜ ꯇꯦꯡꯕ ꯃꯈꯩ ꯐꯨꯕ, ꯑꯗꯨꯒ ꯄꯨꯂꯤꯁꯅ ꯊꯥꯗꯣꯛꯃꯟ ꯂꯧꯔꯒ ꯍꯦꯛꯇ ꯊꯥꯗꯣꯛꯄꯁꯤꯅꯤ꯫ ꯑꯩꯈꯣꯏꯒꯤ ꯂꯝꯗꯝꯁꯤꯗꯅꯦ ꯃꯁꯤ ꯌꯥꯝ ꯆꯠꯅꯔꯦ꯫" ꯃꯇꯝ ꯑꯗꯨꯗ ꯄꯨꯂꯤꯁ ꯑꯃꯅ ꯍꯥꯏꯔꯛꯈꯤ, "ꯑꯦ, ꯇꯨꯃꯤꯟ ꯂꯩꯌꯨ꯫ ꯅꯈꯣꯏ ꯉꯁꯤ ꯇꯧꯔꯤꯁꯦ ꯑꯩꯈꯣꯏꯒꯤ ꯁꯥꯕ ꯈꯪꯂꯕꯗꯤ ꯄꯨꯂꯤꯁꯀꯤ ꯊꯕꯛꯇ ꯑꯌꯦꯠꯄ ꯄꯤꯕꯒꯤ ꯅꯣꯏꯒꯤ ꯎꯟꯁꯥꯗꯨ ꯃꯀꯨ ꯈꯣꯛꯎꯔꯣ꯫ ꯃꯇꯝ ꯑꯗꯨꯗ ꯍꯔꯖꯤꯟ ꯍꯥꯏꯈꯤ, "ꯑꯦ, ꯑꯦ, ꯀꯔꯤꯅꯣ ꯍꯥꯏꯕꯤꯔꯤꯕꯗꯨꯕꯣ? ꯄꯨꯂꯤꯁꯀꯤ ꯌꯨꯅꯤꯐꯣꯔꯝ ꯁꯦꯠꯂꯒ ꯃꯤꯌꯥꯝꯒꯤ ꯎꯟꯁꯥ ꯃꯀꯨ ꯈꯣꯛꯀꯅꯤ ꯁꯤꯕꯨ ꯀꯔꯤ ꯋꯥꯅꯣ? ꯑꯗꯣꯝꯒꯤ ꯈꯨꯠꯇ ꯄꯥꯏꯔꯤꯕ ꯅꯣꯡꯃꯩ ꯑꯃꯗꯤ ꯆꯩꯁꯤꯡꯗꯣ ꯃꯤꯆꯝ ꯑꯩꯈꯣꯏꯕꯨ ꯉꯥꯛꯄꯤ ꯁꯦꯟꯕꯤꯅꯅꯕꯒꯤꯗꯃꯛ, ꯃꯤꯆꯝ ꯑꯩꯈꯣꯏꯅ ꯑꯥꯏꯟ ꯉꯥꯛꯅꯅꯕꯒꯤꯗꯃꯛ ꯄꯤꯕ ꯈꯨꯠꯂꯥꯏꯁꯤꯡ ꯉꯥꯛꯇꯅꯤꯅꯦ꯫ ꯑꯗꯣꯝ ꯀꯥꯎꯕꯤꯔꯕ꯭ꯔꯣ? ꯑꯥꯏꯟꯅ ꯑꯌꯥꯕ ꯄꯤꯗꯦ ꯃꯗꯨꯗꯤ ꯑꯗꯣꯝꯒꯤ ꯆꯩꯗꯨꯅ ꯃꯤꯆꯝ ꯑꯃꯗ ꯆꯩꯒꯤ ꯅꯣꯡ ꯑꯣꯏꯅ ꯍꯦꯛꯇ ꯍꯩꯊꯧ ꯍꯥꯏꯅ ꯍꯦꯛꯇ ꯃꯤꯌꯥꯝ ꯃꯥꯡꯗ ꯍꯦꯛꯇ ꯍꯩꯊꯕ ꯌꯥꯕ꯭ꯔꯣ?" ꯃꯐꯝ ꯑꯗꯨꯗ ꯂꯩꯔꯝꯕ ꯃꯤꯌꯥꯝ ꯄꯨꯝꯅꯃꯛ ꯊꯣꯝꯖꯤꯜꯂꯛꯇꯨꯅ ꯋꯥꯐꯝ ꯑꯁꯤ ꯑꯆꯨꯝꯕ ꯋꯥꯐꯝꯅꯤ ꯍꯥꯏꯕ ꯋꯥꯐꯝ ꯍꯥꯏꯅꯔꯛꯈꯤ꯫ ꯃꯁꯤꯒꯤ ꯊꯧꯗꯣꯛ ꯑꯁꯤꯗꯤ ꯃꯐꯝ ꯑꯁꯤꯗ ꯄꯨꯂꯤꯁꯁꯤꯡꯒꯤ ꯌꯥꯝꯅ ꯆꯠꯅꯕꯤ ꯑꯣꯏꯔꯕ ꯊꯧꯑꯣꯡ ꯑꯃꯅꯤ ꯍꯥꯏꯅ ꯃꯤꯌꯥꯝꯅ ꯌꯥꯝꯅ ꯀꯟꯅ ꯀꯟꯅ ꯍꯥꯏꯔꯛꯈꯤ꯫ ꯋꯥꯐꯝ ꯑꯗꯨ ꯇꯥꯔꯕ ꯃꯇꯨꯡꯗ ꯄꯨꯂꯤꯁ ꯑꯅꯤ ꯑꯗꯨꯅ ꯍꯥꯏꯈꯤ, "ꯐꯩ, ꯐꯩ, ꯋꯥꯐꯝ ꯑꯁꯦ ꯑꯩꯈꯣꯏꯒꯤ ꯁꯥꯞꯇ ꯇꯝꯂꯨꯒꯅꯤ꯫ ꯌꯦꯡꯅꯕ ꯇꯥꯔꯦꯗꯅ, ꯅꯈꯣꯏ ꯑꯐꯕ ꯑꯣꯏꯔꯣꯏꯕ꯫ ꯁꯤꯗꯒꯤ ꯑꯩꯈꯣꯏ ꯄꯨꯂꯤꯁꯅ ꯀꯔꯤ ꯇꯧꯔꯤ ꯌꯦꯡꯉꯨ ꯅꯣꯏ꯫" ꯑꯁꯨꯝꯅ ꯍꯥꯏꯔꯝꯂꯒ ꯄꯨꯂꯤꯁꯁꯤꯡ ꯑꯗꯨ ꯆꯠꯈꯤ꯫ ꯃꯤꯌꯥꯝ ꯃꯔꯛꯇꯒꯤ ꯃꯤꯑꯣꯏ ꯑꯃꯅ ꯍꯥꯏꯔꯛꯈꯤ, "ꯌꯥꯝꯅ ꯊꯤꯅ ꯐꯨꯕꯤꯔꯦ ꯌꯦꯡꯉꯨ꯫ ꯚꯥꯏ, ꯁꯤꯗꯅꯤ, ꯃꯐꯝ ꯑꯁꯤꯗꯅꯦ ꯁꯤꯒꯨꯝꯕ ꯊꯧꯗꯣꯛꯁꯤꯅꯤ ꯇꯧꯔꯤꯁꯤ꯫ ꯑꯗꯨꯒꯅꯦ, ꯃꯈꯣꯏꯅ ꯐꯥꯔꯕ ꯃꯇꯨꯡꯗ ꯄꯩꯁꯥ ꯄꯤꯔꯒ ꯊꯥꯗꯣꯛꯄ, ꯄꯤꯗ꯭ꯔꯒꯅ ꯍꯦꯟꯅ ꯐꯨꯕ꯫ ꯑꯗꯨꯒꯅꯦ, ꯑꯃꯨꯛ ꯄꯤꯗ꯭ꯔꯒꯅ ꯃꯇꯝ ꯀꯨꯏꯅ ꯂꯣꯀꯞꯇ ꯊꯝꯂꯕ ꯃꯇꯨꯡꯗ ꯑꯍꯤꯡꯗ ꯑꯦꯟꯀꯥꯎꯟꯇꯔ ꯇꯧꯔꯒ ꯍꯥꯠꯄ꯫ ꯃꯁꯤꯅꯤ ꯑꯩꯈꯣꯏꯒꯤ ꯂꯝꯗꯝꯁꯤꯗ ꯌꯥꯝ ꯆꯠꯊꯔꯤꯕꯁꯤ꯫" ꯋꯥꯐꯝꯁꯤꯡ ꯑꯁꯤ ꯇꯥꯕꯗ ꯍꯔꯖꯤꯠ ꯌꯥꯝꯅ ꯅꯨꯡꯉꯥꯏꯈꯤꯗꯦ ꯑꯃꯗꯤ ꯃꯐꯝ ꯑꯗꯨꯗ ꯂꯩꯔꯝꯕ ꯃꯤꯌꯥꯝꯅ ꯍꯥꯏꯈꯤ, "ꯆꯠꯂꯣ, ꯆꯠꯂꯣ꯫ ꯑꯁꯣꯛꯄꯁꯤ ꯃꯌꯥꯝ ꯍꯣꯁꯄꯤꯇꯥꯜꯗ ꯑꯝꯇ ꯄꯨꯅꯕ ꯇꯧꯁꯤ꯫" ꯑꯁꯨꯝꯅ ꯑꯁꯣꯛꯄꯗꯨ ꯍꯣꯁꯄꯤꯇꯥꯜꯗ ꯄꯨꯈꯤꯔꯝꯃꯤ꯫ ꯍꯔꯖꯤꯠꯅ ꯏꯃꯨꯡꯗ ꯑꯃꯨꯛ ꯍꯟꯅ ꯂꯥꯛꯂꯒ ꯃꯍꯥꯛꯀꯤ ꯃꯌꯥꯝꯕꯗ ꯑꯃꯗꯤ ꯑꯄꯣꯛꯄꯤ ꯃꯃꯥꯗ ꯇꯝꯂꯝꯃꯤ, "ꯉꯁꯤꯒꯤ ꯊꯧꯗꯣꯛꯁꯦ ꯌꯥꯝꯅ ꯅꯨꯡꯉꯥꯏꯇꯦ꯫ ꯑꯩꯈꯣꯏ ꯉꯁꯤ ꯊꯧꯗꯣꯛ ꯑꯁꯤꯗ ꯑꯩꯈꯣꯏꯅ ꯂꯥꯎꯍꯧꯗ꯭ꯔꯕꯗꯤ, ꯃꯁꯤꯒꯤ ꯃꯥꯌꯣꯛꯇ ꯑꯩꯈꯣꯏ ꯃꯤꯌꯥꯝꯅꯅꯦ ꯂꯦꯞꯍꯧꯗ꯭ꯔꯕꯗꯤ ꯅꯣꯡꯃ ꯅꯣꯡꯃꯒꯤ ꯃꯤꯌꯥꯝꯗ ꯑꯁꯨꯝ ꯋꯥꯕ ꯄꯤꯔꯅꯤ꯫" ꯍꯔꯖꯤꯠꯀꯤ ꯅꯨꯄꯤꯅꯁꯨ ꯊꯧꯗꯣꯛ ꯑꯗꯨ ꯎꯔꯛꯄꯅꯤꯅ ꯃꯍꯥꯛꯅ ꯑꯁꯨꯝꯅ ꯍꯥꯏꯈꯤ, "ꯌꯥꯝꯅ ꯅꯨꯡꯉꯥꯏꯇꯦ꯫ ꯃꯁꯤꯗꯤꯅꯦ, ꯃꯁꯤꯗꯤ ꯃꯤꯌꯥꯝꯒꯤ ꯈꯣꯜꯂꯥꯎ ꯑꯃ ꯂꯥꯎꯕ ꯇꯉꯥꯏ ꯐꯗ꯭ꯔꯦ꯫" ꯍꯔꯖꯤꯠꯅ ꯋꯥꯐꯝ ꯑꯁꯤ ꯈꯨꯡꯒꯪꯗ ꯌꯥꯅꯤꯡꯗꯕꯒꯤ ꯋꯥꯐꯝ ꯈꯔ ꯃꯊꯪ ꯃꯊꯪ ꯐꯣꯡꯗꯣꯛꯂꯝꯃꯤ꯫ ꯃꯍꯥꯛꯀꯤ ꯋꯥꯈꯜꯂꯣꯟ ꯑꯗꯨ ꯍꯔꯖꯤꯠꯄꯨ ꯃꯤꯌꯥꯝꯅ ꯁꯧꯒꯠꯂꯝꯃꯤ꯫ ꯍꯔꯖꯤꯠ ꯃꯌꯨꯝꯗꯒꯤ ꯈꯔ ꯂꯥꯞꯅ ꯀꯤꯂꯣꯃꯤꯇꯔ 7ꯃꯨꯛ ꯂꯥꯞꯅ ꯂꯩꯕ ꯃꯐꯝ ꯑꯃꯗ ꯀꯩꯊꯦꯜ ꯑꯃꯗ ꯊꯥꯎ ꯁꯨꯡꯕꯒꯤ ꯃꯤꯜ ꯑꯃ ꯆꯂꯥꯏꯗꯨꯅ ꯍꯤꯡꯖꯕ, ꯂꯥꯏꯔꯤꯛ ꯂꯥꯏꯁꯨ ꯇꯝꯂꯛꯄ ꯃꯤꯑꯣꯏ ꯑꯃꯅꯤ꯫ ꯃꯥꯒꯤ ꯃꯤꯜ ꯑꯗꯨꯗ ꯃꯤꯑꯣꯏ ꯑꯃ ꯂꯥꯛꯂꯝꯃꯤ ꯑꯃꯗꯤ ꯅꯨꯄꯥꯗꯨꯅ ꯍꯥꯏꯔꯛꯈꯤ, "ꯃꯤꯑꯣꯏ ꯈꯔ ꯂꯥꯛꯑꯦ, ꯃꯅꯨꯡꯗ ꯆꯪꯍꯟꯕ ꯌꯥꯒꯗ꯭ꯔꯥ? ꯃꯈꯣꯏꯒꯤ ꯃꯆꯥꯗꯣ ꯄꯨꯂꯤꯁꯅ ꯐꯥꯈ꯭ꯔꯦ꯫ ꯑꯃꯨꯛꯇ ꯄꯨꯂꯤꯁ ꯁ꯭ꯇꯦꯁꯟꯗ ꯆꯠꯂꯒ ꯃꯈꯣꯏꯒꯤ ꯃꯆꯥꯗꯣ ꯂꯥꯜꯍꯧꯕ ꯅꯠꯇꯦ, ꯃꯍꯥꯛꯄꯨ ꯊꯥꯗꯣꯛꯄꯤꯌꯨ ꯍꯥꯏꯕꯗ ꯃꯇꯦꯡ ꯄꯥꯡꯕꯤꯌꯨ ꯍꯥꯏꯗꯨꯅ ꯂꯥꯛꯂꯤꯕꯅꯤ꯫ ꯏꯅꯥꯎꯗꯤ ꯄꯨꯂꯤꯁꯀꯤ ꯃꯔꯝꯁꯦ ꯐꯖꯅ ꯈꯪꯉꯤ꯫ ꯈꯨꯡꯒꯪꯁꯤꯗ ꯏꯅꯥꯎ ꯅꯠꯇꯅ ꯑꯩꯈꯣꯏꯒꯤ ꯃꯇꯦꯡ ꯄꯥꯡꯕꯤꯅꯕ ꯂꯩꯇꯦ꯫ ꯋꯥꯐꯝꯁꯦ ꯃꯤꯌꯥꯝꯅꯁꯨ ꯂꯣꯏꯅꯃꯛ ꯈꯨꯡꯒꯪꯁꯤꯗ ꯍꯥꯏꯅꯔꯕꯅꯤ꯫" ꯃꯇꯝ ꯑꯗꯨꯗ ꯃꯆꯥ ꯐꯥꯈ꯭ꯔꯤꯕꯤ ꯃꯃꯥ ꯑꯗꯨꯅ ꯍꯥꯏꯔꯛꯈꯤ, "ꯁꯤꯃꯤꯖꯟꯗꯥ ꯄꯨꯂꯤꯁ ꯁ꯭ꯇꯦꯁꯟꯗ ꯏꯆꯥꯗꯣ ꯄꯨꯈ꯭ꯔꯦ꯫ ꯃꯁꯥ ꯉꯝꯗꯗꯨꯅ ꯐꯃꯨꯡꯗ ꯍꯤꯞꯇꯨꯅ ꯂꯩꯖꯕꯅꯤ꯫ ꯂꯥꯜꯍꯧꯕꯒ ꯃꯔꯤ ꯂꯩꯅꯩ ꯍꯥꯏꯔꯝꯃꯤ꯫ ꯌꯥꯔꯕꯗꯤ ꯑꯩꯈꯣꯏꯒꯤ ꯏꯆꯥꯗꯨ ꯀꯟꯅꯅꯕ ꯍꯣꯠꯅꯕꯗ ꯃꯇꯦꯡ ꯑꯃꯨꯛꯇ ꯄꯥꯡꯕꯤꯌꯨ꯫" ꯍꯔꯖꯤꯠꯅ ꯋꯥꯐꯝꯁꯤꯡ ꯑꯁꯤ ꯇꯥꯔꯝꯃꯤ ꯑꯃꯗꯤ ꯄꯨꯂꯤꯁ ꯁ꯭ꯇꯦꯁꯟꯗ ꯆꯠꯅꯅꯕꯒꯤꯗꯃꯛꯇ ꯍꯥꯏꯈꯤ꯫ ꯍꯔꯖꯤꯠꯅ ꯄꯨꯂꯤꯁ ꯁ꯭ꯇꯦꯁꯟꯗ ꯌꯧꯕꯒ, "ꯁꯥꯕ, ꯑꯉꯥꯡ ꯑꯃ ꯐꯥꯕꯤꯈꯤꯕꯗꯨ ꯑꯗꯨꯒꯤ ꯃꯇꯥꯡꯗ ꯂꯥꯛꯆꯕꯅꯤ," ꯄꯨꯂꯤꯁꯅ ꯍꯥꯏꯈꯤ꯫ "ꯑꯗꯨ ꯀꯩꯗꯧꯔꯕ?" "ꯁꯥꯕ, ꯑꯉꯥꯡꯗꯣ ꯑꯖꯤꯠ ꯀꯧꯏ, ꯁꯥꯕ꯫" "ꯑꯗꯨ ꯀꯩꯗꯧꯔꯒꯦꯃꯤ?" "ꯃꯥ ꯆꯤꯡꯅꯕ ꯂꯩꯕꯒꯤ ꯐꯥꯕꯅꯤ꯫ ꯋꯥꯍꯪ ꯄꯥꯎꯍꯪ ꯀꯟꯅ ꯆꯠꯊꯔꯤꯀꯣ꯫ ꯃꯍꯥꯛꯀꯤ ꯋꯥꯍꯪ ꯄꯥꯎꯍꯪꯗꯨ ꯂꯣꯏꯔꯒ ꯆꯥꯔꯖ ꯄꯥꯜꯂꯒ ꯊꯥꯗꯣꯔꯛꯀꯅꯤ," ꯍꯔꯖꯤꯠꯅ ꯍꯥꯏꯈꯤ꯫ "ꯀꯔꯤ ꯆꯥꯔꯖꯅꯣ, ꯁꯥꯕ?" ꯃꯇꯝ ꯑꯗꯨꯗ ꯄꯨꯂꯤꯁꯅ ꯁꯥꯎꯅ ꯌꯦꯡꯂꯛꯈꯤ꯫ "ꯅꯪ ꯀꯔꯤ ꯑꯣꯏꯔꯤꯒꯦ? ꯃꯗꯨ ꯍꯪꯕꯒꯤ ꯅꯪꯒꯤ ꯅꯊꯧꯔꯣ?" "ꯑꯩ ꯃꯤꯆꯝꯅꯦ, ꯁꯥꯕ꯫ FIRꯒꯤ ꯀꯣꯄꯤ ꯑꯃ ꯄꯤꯕꯤꯌꯨ, ꯌꯥꯒꯗ꯭ꯔꯥ?" "ꯑꯦ, ꯄꯨꯂꯤꯁꯀꯤ ꯊꯕꯛꯇꯤ ꯌꯦꯠꯀꯅꯨ꯫ FIRꯗꯣ FIRꯅꯤ꯫ ꯃꯁꯤ ꯂꯨꯍꯣꯡꯕꯒꯤ ꯕꯥꯔꯇꯣꯟ ꯅꯠꯇꯦ꯫ ꯃꯤ ꯈꯨꯗꯤꯡ ꯌꯦꯟꯅꯅꯕ ꯅꯠꯇꯦꯅꯦ," ꯍꯔꯖꯤꯠꯅ ꯍꯥꯏꯔꯛꯈꯤ꯫ "ꯁꯥꯕ, ꯑꯩ ꯂꯥꯏꯔꯤꯛ ꯅꯤꯡꯊꯤꯅ ꯇꯝꯖꯔꯛꯏ꯫ ꯃꯔꯝꯗꯣ ꯑꯩꯁꯨ ꯂꯣꯏꯅꯃꯛ ꯈꯪꯖꯩ꯫ ꯃꯤ ꯑꯃ ꯐꯥꯕ ꯇꯥꯔꯒꯗꯤ ꯋꯥꯔꯦꯟ ꯌꯥꯎꯗꯅ ꯃꯤ ꯐꯥꯕ ꯄꯨꯟꯕ ꯌꯥꯕ ꯅꯠꯇꯦꯅꯦ, ꯁꯥꯕ꯫ ꯐꯥꯕ ꯇꯥꯔꯕꯁꯨ ꯏꯃꯨꯡ ꯑꯗꯨꯗ FIR copy ꯑꯃ ꯈꯨꯗꯛꯇ ꯄꯤꯕꯤꯒꯗꯕꯅꯤ꯫ ꯃꯁꯤ ꯍꯛꯅꯤ, ꯃꯤꯑꯣꯏꯕ ꯑꯩꯈꯣꯏꯒꯤ ꯍꯛꯅꯤ꯫" "ꯑꯣꯏꯅꯤꯡꯕ ꯑꯣꯏꯖꯁꯅꯨꯅꯦ, ꯅꯪ ꯇꯨꯃꯤꯟ ꯂꯩꯌꯨꯅꯦ꯫ ꯅꯪ ꯀꯔꯤ ꯑꯣꯏꯔꯤꯒꯦꯕ?" "ꯁꯥꯕ, ꯅꯨꯃꯤꯠ ꯅꯤꯅꯤ ꯁꯨꯔꯦ꯫ ꯑꯖꯤꯠꯄꯨ ꯅꯈꯣꯏꯅ ꯅꯝꯗꯨꯅ ꯐꯥꯗꯨꯅ ꯄꯨꯕꯤꯈ꯭ꯔꯦ꯫ ꯑꯗꯨꯒ FIRꯒꯤ ꯀꯣꯄꯤꯁꯨ ꯄꯤꯕꯤꯗ꯭ꯔꯦ꯫ ꯃꯁꯤꯕꯨ ꯀꯔꯝꯕ ꯑꯥꯏꯟꯅꯣ, ꯁꯥꯕ? ꯑꯃꯨꯛꯇ ꯍꯥꯏꯕꯤꯌꯨꯅꯦ, ꯃꯁꯤꯕꯨ ꯀꯔꯝꯕ ꯑꯥꯏꯟꯅꯣꯕ?" "ꯑꯦ, ꯈꯣꯟꯖꯦꯜꯗꯨ ꯅꯦꯝꯊꯧ꯫ ꯅꯪ ꯈꯣꯟꯖꯦꯜꯗꯨ ꯅꯦꯝꯊꯧꯕ꯫ ꯈꯣꯟꯖꯦꯜꯗꯨ ꯋꯥꯡꯒꯅꯨ꯫" "ꯁꯥꯕ, FIRꯒꯤ ꯀꯣꯄꯤꯗꯨ ꯄꯤꯕꯤꯔꯣ꯫ ꯈꯣꯟꯖꯦꯜꯁꯦ ꯑꯗꯨꯝ ꯃꯁꯥ ꯃꯊꯟꯇ ꯅꯦꯝꯊꯖꯔꯛꯀꯅꯤ꯫" "ꯆꯤꯡꯅꯕꯒꯤ ꯐꯥꯕꯅꯤ, ꯃꯗꯨ ꯅꯪꯒꯤ ꯗꯔꯀꯥꯔ ꯂꯩꯇꯦ꯫ ꯋꯥꯍꯪ ꯄꯥꯎꯍꯪ ꯇꯧꯔꯕ ꯃꯇꯨꯡꯗ ꯑꯗꯨꯝ ꯊꯥꯗꯣꯔꯛꯀꯅꯤ꯫ ꯆꯠꯂꯣ, ꯆꯠꯂꯣ, ꯆꯠꯂꯣ꯫ ꯊꯕꯛ ꯌꯥꯝꯅ ꯂꯩ꯫ ꯅꯣꯏ ꯆꯠꯈ꯭ꯔꯣ, ꯆꯠꯂꯣ꯫" ꯑꯄꯣꯛꯄ ꯃꯄꯥꯅ ꯍꯥꯏꯔꯛꯈꯤ꯫ "ꯅꯠꯇꯦ, ꯅꯠꯇꯦ꯫ ꯏꯆꯥ ꯄꯨꯗꯨꯅ ꯑꯩꯈꯣꯏ ꯆꯠꯂꯣꯏ꯫ ꯅꯈꯣꯏꯅ ꯑꯩꯒꯤ ꯏꯆꯥꯗꯨ ꯁꯣꯏꯗꯅ ꯍꯥꯠꯈ꯭ꯔꯒꯅꯤ꯫ ꯑꯁꯨꯝꯅ ꯐꯥꯗꯨꯅ ꯄꯨꯈꯤꯕ ꯃꯤꯑꯣꯏꯁꯤꯡ ꯅꯈꯣꯏꯅ ꯂꯣꯏꯅ ꯍꯥꯠꯈꯤꯕ ꯉꯥꯛꯇ ꯅꯠꯇ꯭ꯔꯥ? ꯍꯔꯖꯤꯠ, ꯑꯃꯨꯛꯇ ꯆꯥꯟꯕꯤꯗꯨꯅ ꯑꯩꯈꯣꯏꯒꯤ ꯏꯆꯥꯒꯤ ꯄꯨꯟꯁꯤ ꯑꯃꯨꯛꯇ ꯀꯟꯕꯤꯌꯨ꯫" "ꯑꯣꯏ, ꯅꯆꯤꯟꯗꯨ ꯊꯤꯒꯅꯨꯅꯦ꯫ ꯋꯥꯗꯨ ꯆꯨꯝꯅ ꯍꯥꯏꯌꯨꯅꯦ꯫ ꯅꯆꯤꯟꯗꯨ ꯑꯣꯏꯗ ꯄꯥꯗꯕ ꯉꯥꯡꯒꯅꯨꯅꯦ," ꯍꯔꯖꯤꯠꯅ ꯑꯃꯨꯛ ꯍꯥꯏꯈꯤ꯫ "ꯁꯥꯕ, ꯑꯖꯤꯠꯀ ꯑꯃꯨꯛꯇ ꯎꯅꯖꯒꯦ꯫" "ꯅꯣ, ꯎꯅꯕ ꯌꯥꯔꯣꯏ꯫ ꯃꯍꯥꯛ ꯆꯤꯡꯅꯕꯅꯤ, ꯁꯁꯄꯦꯛꯅꯤ꯫ ꯋꯥꯍꯪ ꯄꯥꯎꯍꯪ ꯂꯣꯏꯔꯒ ꯊꯥꯗꯣꯛꯀꯅꯤ꯫ ꯃꯁꯤ ꯂꯣꯏꯗ꯭ꯔꯤꯕ ꯐꯥꯎꯕ ꯃꯄꯥꯟꯒꯤ ꯃꯤ ꯑꯃꯠꯇꯒ ꯃꯍꯥꯛꯀ ꯎꯅꯕ ꯌꯥꯔꯣꯏ꯫" "ꯐꯔꯦ, ꯑꯗꯨꯗꯤ ꯁꯥꯕ, ꯋꯥꯍꯪꯗꯣ ꯍꯪꯕꯤꯔꯣ꯫ ꯑꯩꯈꯣꯏ ꯃꯄꯥꯟꯗ ꯉꯥꯏꯖꯒꯦ꯫" ꯑꯁꯨꯝꯅ ꯊꯣꯛꯈ꯭ꯔꯒ ꯐꯥꯟ ꯑꯃꯗ ꯃꯈꯣꯏ ꯑꯍꯨꯝ ꯉꯥꯏꯈꯤ꯫ ꯄꯨꯂꯤꯁ ꯑꯗꯨꯅ ꯃꯈꯣꯏꯒꯤ ꯃꯑꯣꯡ ꯃꯇꯧ ꯑꯗꯨꯗ ꯑꯖꯤꯠ ꯊꯥꯗꯣꯛꯈ꯭ꯔꯣ ꯍꯥꯏꯕ ꯋꯥꯐꯝ ꯍꯥꯏꯔꯛꯈꯤ꯫ ꯑꯁꯨꯝꯅ ꯄꯨꯂꯤꯁꯅ ꯃꯈꯣꯏꯒꯤ ꯃꯆꯥ ꯂꯩꯔꯤꯕ ꯀꯥ ꯑꯗꯨꯗ ꯃꯃꯥ ꯃꯄꯥ ꯄꯨꯁꯜꯂꯝꯃꯤ꯫ ꯑꯖꯤꯠꯀꯤ ꯐꯤꯕꯝ ꯌꯥꯝꯅ ꯊꯤꯅ ꯁꯣꯛꯂꯝꯃꯤ꯫ ꯃꯃꯥ ꯃꯄꯥꯅ ꯐꯤꯕꯝ ꯑꯗꯨ ꯎꯕꯗ ꯌꯥꯝꯅ ꯀꯞꯂꯝꯃꯤ꯫ ꯍꯔꯖꯤꯠꯁꯨ ꯌꯥꯝꯅ ꯉꯛꯈꯤ꯫ ꯃꯁꯤꯒꯤ ꯃꯈꯥ ꯇꯥꯔꯛꯄꯗ ꯍꯔꯖꯤꯠꯀꯤ ꯃꯑꯣꯡ ꯃꯇꯧ ꯑꯁꯤꯗ ꯄꯨꯂꯤꯁꯅ ꯌꯥꯝꯅ ꯁꯥꯎꯅꯤꯡꯈꯤ ꯑꯃꯗꯤ ꯍꯔꯖꯤꯠꯀꯤ ꯃꯔꯝꯗ ꯄꯨꯂꯤꯁꯅ ꯌꯥꯝꯅ ꯊꯤꯒꯠꯈꯤ꯫ ꯄꯨꯂꯤꯁ ꯏꯟꯁꯄꯦꯛꯇꯔ ꯀꯨꯜꯕꯤꯔꯅ ꯍꯔꯖꯤꯠꯀꯤ ꯃꯔꯝꯗ ꯌꯥꯝꯅ ꯃꯨꯟꯅ ꯊꯤꯒꯠꯇꯨꯅ ꯃꯍꯥꯛꯄꯨ ꯀꯔꯝꯕ ꯃꯤꯅꯣ ꯍꯥꯏꯕꯁꯤ ꯈꯪꯅꯅꯕ ꯍꯣꯠꯅꯈꯤ꯫ ꯊꯣꯛꯂꯤꯕ ꯊꯧꯗꯣꯛ ꯑꯁꯤꯒꯤ ꯃꯇꯥꯡꯗ ꯍꯔꯖꯤꯠꯅ ꯃꯍꯥꯛꯀꯤ ꯅꯨꯄꯤꯗ ꯋꯥꯔꯤ ꯁꯥꯔꯝꯃꯤ꯫ ꯊꯣꯛꯂꯤꯕ ꯊꯧꯗꯣꯛ ꯑꯁꯤꯒꯤ ꯃꯇꯥꯡꯗ ꯈꯨꯡꯒꯪ ꯑꯁꯤꯗ ꯂꯩꯔꯤꯕ ꯃꯤꯌꯥꯝ ꯄꯨꯝꯅꯃꯛ ꯃꯍꯥꯛꯀꯤ ꯃꯇꯨꯡꯗ ꯂꯩꯔꯦ꯫ ꯍꯧꯖꯤꯛꯇꯤ ꯈꯨꯡꯒꯪ ꯑꯁꯤꯗ ꯀꯔꯤꯒꯨꯝꯕ ꯑꯑꯣꯟꯕ ꯑꯍꯣꯡꯕ ꯑꯃ ꯂꯥꯛꯅꯅꯕꯒꯤꯗꯃꯛ ꯀꯔꯤꯒꯨꯝꯕ ꯈꯔꯗꯤ ꯇꯧꯗꯕ ꯌꯥꯗ꯭ꯔꯦ꯫ ꯋꯥꯐꯝ ꯑꯁꯤ ꯃꯍꯥꯛꯅ ꯃꯍꯥꯛꯀꯤ ꯅꯨꯄꯤꯗ ꯍꯥꯏꯈꯤꯔꯝꯃꯤ꯫ ꯇꯟꯖꯥ ꯑꯗꯨꯗ ꯍꯔꯖꯤꯠꯀꯤ ꯌꯨꯝꯗ ꯄꯨꯂꯤꯁꯀꯤ ꯒꯥꯔꯤ ꯑꯅꯤ ꯊꯧꯖꯤꯜꯂꯛꯈꯤ꯫ ꯑꯊꯦꯡꯕ ꯅꯨꯃꯤꯗꯥꯡ ꯑꯗꯨꯗ ꯏꯟꯁꯄꯦꯛꯇꯔ ꯀꯨꯜꯕꯤꯔꯅ ꯌꯨꯝ ꯑꯗꯨꯗ ꯆꯪꯂꯛꯈꯤ꯫ ꯍꯔꯖꯤꯠꯁꯨ ꯌꯨꯝꯗꯒꯤ ꯊꯣꯛꯂꯛꯈꯤ꯫ ꯃꯍꯥꯛꯀꯤ ꯃꯇꯨꯡꯗ ꯃꯌꯥꯝꯕ, ꯃꯃꯥ, ꯃꯍꯥꯛꯀꯤ ꯂꯣꯏꯅꯕꯤ ꯄꯨꯝꯅꯃꯛ ꯃꯊꯪ ꯃꯊꯪ ꯊꯣꯔꯛꯂꯝꯃꯤ꯫ ꯀꯨꯜꯕꯤꯔꯅ ꯃꯈꯥ ꯇꯥꯅ ꯍꯥꯏꯔꯛꯈꯤ, "ꯅꯪꯗꯤ ꯌꯥꯝ ꯐꯥꯎꯔꯦ ꯍꯥꯏꯅꯦ꯫ ꯄꯨꯂꯤꯁꯀꯤ ꯊꯕꯛꯇ ꯅꯪꯅ ꯌꯥꯝꯅ ꯑꯄꯟꯕ ꯄꯤ ꯍꯥꯏꯁꯦ ꯆꯨꯝꯕ꯭ꯔꯣ?" "ꯁꯥꯕ ꯍꯥꯏꯕꯤꯔꯤꯕ ꯋꯥꯐꯝꯗꯨ ꯀꯔꯤꯅꯣ?" "ꯈꯨꯡꯒꯪ ꯑꯁꯤꯗ ꯂꯩꯕ ꯅꯨꯄꯥ ꯃꯆꯥꯁꯤꯡ ꯐꯥꯔ ꯐꯥꯔꯒ ꯃꯔꯝ ꯂꯩꯇꯅ ꯐꯨꯕ ꯆꯩꯕ, ꯄꯩꯁꯥꯒ ꯑꯣꯟꯅꯕ, ꯌꯥꯗ꯭ꯔꯒꯅ ꯍꯥꯠꯇꯣꯛꯄꯤꯕ, ꯃꯁꯤꯒꯨꯝꯕꯁꯦ ꯁꯥꯕ ꯑꯩ ꯌꯦꯡꯕ ꯉꯝꯗꯦ꯫" "ꯅꯪꯅ ꯌꯦꯡꯕ ꯉꯝꯗ꯭ꯔꯒꯅ ꯅꯃꯤꯠꯇꯨ ꯎꯏꯁꯤꯜꯂꯨꯗꯅ꯫ ꯅꯃꯤꯠꯇꯨ ꯎꯏꯁꯤꯜꯂꯨ ꯌꯥꯗ꯭ꯔꯣ? ꯅꯉꯣꯟꯗ ꯌꯦꯡꯗ ꯌꯥꯗꯦꯅ ꯍꯥꯏꯕ꯭ꯔꯕ? ꯈꯨꯟ ꯑꯁꯤꯗ ꯂꯩꯔꯤꯕ ꯃꯤ ꯈꯨꯗꯤꯡꯃꯛꯀꯤ ꯃꯃꯤꯠ ꯄꯥꯡꯍꯜꯂꯤꯕ ꯍꯥꯏꯕꯗꯨꯔꯣ? ꯅꯪꯅ ꯈꯨꯟ ꯑꯁꯤ ꯂꯣꯏꯅ ꯃꯤꯠ ꯄꯥꯡꯍꯜꯂꯦꯅꯦ꯫ ꯅꯪꯕꯨ ꯀꯩꯅꯣ? ꯅꯪ ꯀꯅꯥꯅꯣꯕ? ꯅꯪꯒꯤ ꯅꯇꯨꯡꯗ ꯀꯅꯥ ꯂꯩꯕꯒꯤꯅꯣ? ꯅꯪꯅ ꯑꯁꯨꯛ ꯌꯥꯝ ꯐꯥꯎꯔꯤꯁꯤ ꯀꯩꯒꯤꯅꯣꯕ?" "ꯁꯥꯕ, ꯑꯗꯨꯒꯨꯝꯕ ꯑꯃꯠꯇ ꯂꯩꯇꯦ꯫" "ꯅꯪꯅ ꯍꯥꯏꯔꯒ ꯍꯦꯛꯇ ꯌꯥꯕ꯭ꯔꯣ? ꯉꯁꯤꯗꯒꯤ ꯅꯪ ꯐꯥꯎꯕ ꯌꯥꯔꯣꯏ꯫ ꯁꯥꯕ, ꯃꯤꯆꯝ ꯐꯥꯕ, ꯄꯨꯟꯕ, ꯍꯥꯠꯄ, ꯇꯨꯞꯄ ꯂꯣꯏꯅꯃꯛ ꯇꯣꯛꯄꯤꯌꯨ꯫ ꯃꯤ ꯐꯥꯕꯗ ꯋꯥꯔꯦꯟ ꯄꯤꯕꯤꯌꯨ꯫ ꯃꯗꯨ ꯑꯣꯏꯔꯕꯗꯤ ꯑꯩ ꯑꯗꯨꯝ ꯇꯨꯃꯤꯟꯅ ꯂꯩꯖꯒꯦ꯫" "ꯅꯆꯤꯟꯗꯣ ꯌꯥꯝꯅ ꯀꯟꯕꯩ ꯋꯥꯅꯤꯅꯦ꯫" ꯍꯔꯖꯤꯠ ꯑꯃꯨꯛ ꯍꯥꯏꯈꯤ, "ꯌꯥꯝꯅ ꯀꯤꯍꯟꯕꯒꯤ ꯋꯥꯔꯣ ꯁꯥꯕꯀꯤ ꯋꯥꯐꯝꯁꯦ?" "ꯍꯣꯏ, ꯀꯤꯍꯟꯕꯒꯤ ꯋꯥꯐꯝ ꯅꯠꯇꯦꯅꯦ꯫ ꯃꯁꯤ ꯋꯥꯔꯅꯤꯡꯅꯤ꯫ ꯑꯩꯈꯣꯏꯒꯤ ꯊꯕꯛꯇ ꯑꯌꯦꯠꯄ ꯄꯤꯕꯗꯤꯅꯦ, ꯑꯌꯦꯠꯄꯁꯤꯡꯗꯣ ꯂꯣꯏꯅ ꯀꯛꯊꯠꯀꯅꯤ꯫ ꯑꯗꯨꯒꯅꯦ, ꯃꯇꯨꯡꯗꯗꯤ ꯋꯥꯔꯅꯤꯡꯁꯨ ꯄꯤꯔꯔꯣꯏ꯫ ꯅꯪ ꯃꯁꯤ ꯒ꯭ꯌꯥꯟ ꯇꯥꯒꯗꯕꯅꯤ꯫" ꯑꯁꯨꯝꯅ ꯍꯥꯏꯔꯝꯂꯒ ꯄꯨꯂꯤꯁꯀꯤ ꯃꯤꯑꯣꯏꯁꯤꯡ ꯃꯐꯝ ꯑꯗꯨꯗꯒꯤ ꯆꯠꯈꯤ꯫ ꯊꯧꯑꯣꯡ ꯑꯗꯨꯗ ꯍꯔꯖꯤꯠꯀꯤ ꯃꯃꯥꯅ ꯑꯁꯤꯒꯨꯝꯕ ꯊꯕꯛ ꯊꯧꯔꯝꯁꯤꯗ ꯌꯥꯎꯗꯅꯅꯕꯒꯤꯗꯃꯛ ꯃꯆꯥꯗ ꯑꯊꯤꯡꯕ ꯄꯤꯈꯤ꯫ ꯑꯗꯨꯕꯨ ꯃꯍꯥꯛꯀꯤ ꯅꯨꯄꯤꯅꯗꯤ ꯃꯍꯥꯛꯀꯤ ꯃꯄꯨꯔꯣꯏꯕ ꯍꯔꯖꯤꯠꯅ ꯊꯥꯡꯂꯤꯕ ꯈꯣꯡꯊꯥꯡ ꯑꯁꯤꯗ ꯁꯧꯒꯠꯂꯝꯃꯤ꯫ ꯂꯣꯏꯅꯅ ꯃꯍꯥꯛꯀ ꯍꯦꯛ ꯄꯣꯛꯃꯤꯟꯅꯕ ꯃꯌꯥꯝꯕꯅꯁꯨ ꯋꯥꯐꯝ ꯑꯁꯤ ꯁꯧꯒꯠꯂꯝꯃꯤ꯫ ꯍꯔꯖꯤꯠꯅ ꯑꯁꯤꯒꯨꯝꯕ ꯈꯣꯡꯐꯝ ꯑꯃ ꯂꯦꯞꯈꯤꯕ ꯑꯗꯨꯗ ꯃꯍꯥꯛꯀꯤ ꯃꯃꯥꯅ ꯌꯥꯝꯅ ꯌꯥꯔꯝꯗꯦ ꯑꯃꯗꯤ ꯍꯔꯖꯤꯠꯅ ꯍꯥꯏꯔꯛꯈꯤꯔꯝꯃꯤ, ꯏꯃꯥ, ꯑꯩꯗꯤ ꯑꯆꯨꯝꯕꯒꯤꯗꯃꯛꯇ ꯂꯥꯎꯒꯅꯤ, ꯃꯈꯣꯏꯗ ꯈꯪꯍꯟꯒꯅꯤ꯫ ꯃꯤꯆꯝ ꯑꯣꯠꯄꯕꯨ ꯌꯥꯕ꯭ꯔꯅꯦ? ꯄꯤꯛꯂꯤꯉꯩꯗ ꯏꯃꯥꯅ ꯑꯩꯈꯣꯏꯕꯨ ꯑꯆꯨꯝꯕ ꯉꯥꯡꯒꯗꯕꯅꯤ, ꯑꯔꯥꯟꯕ ꯇꯧꯔꯣꯏꯗꯕꯅꯤ, ꯃꯤꯒꯤ ꯃꯇꯦꯡ ꯄꯥꯡꯒꯗꯕꯅꯤ ꯍꯥꯏꯕ ꯋꯥꯐꯝ ꯇꯥꯛꯄꯤꯔꯒ ꯏꯃꯥꯅ ꯉꯁꯤ ꯑꯆꯨꯝꯕꯒꯤꯗꯃꯛ ꯀꯔꯤꯒꯤ ꯀꯤꯔꯤꯕꯅꯣ?" ꯃꯃꯥꯅ ꯍꯥꯏꯔꯛꯈꯤ꯫ "ꯑꯗꯨ ꯑꯣꯏꯔꯕꯁꯨꯅꯦ, ꯐꯠꯇꯕ ꯃꯈꯣꯏꯒ ꯃꯥꯟꯅꯔꯒ ꯑꯩꯒꯤ ꯏꯆꯥ ꯃꯥꯡꯖꯒꯗ꯭ꯔꯥ ꯍꯥꯏꯕ ꯑꯩꯅ ꯄꯥꯈꯠꯂꯤꯅꯦ꯫" "ꯏꯃꯥ, ꯁꯤꯕꯗꯤ ꯑꯃꯨꯛꯇꯅꯤ꯫ ꯑꯆꯨꯝꯕꯒꯤꯗꯃꯛ ꯊꯦꯡꯅꯒꯗꯕꯅꯤ꯫ ꯃꯈꯣꯏꯅ ꯌꯥꯏ ꯈꯪꯅ ꯁꯨꯝ ꯇꯧ ꯂꯩꯔꯕꯗꯤ ꯅꯣꯡꯃꯗꯤ ꯈꯨꯡꯒꯪꯁꯦ ꯃꯤꯁꯤ ꯃꯤꯅꯥꯇꯅ ꯊꯜꯂꯒꯅꯤꯅꯦ, ꯏꯃꯥ꯫" ꯑꯁꯨꯝꯅ ꯃꯁꯤꯒꯤ ꯃꯈꯥ ꯇꯥꯔꯛꯄꯗ ꯄꯨꯂꯤꯁ ꯑꯣꯐꯤꯁꯥꯔ ꯃꯔꯤꯅ ꯈꯨꯡꯒꯪ ꯑꯗꯨꯗ ꯃꯊꯪ ꯃꯊꯪ ꯑꯣꯠꯄ ꯍꯦꯟꯒꯠꯂꯛꯈꯤ꯫ ꯂꯝꯕꯤꯗ ꯆꯨꯝꯅ ꯆꯠꯆꯕ ꯃꯤꯑꯣꯏ ꯀꯌꯥ ꯐꯥꯈꯤ꯫ ꯇꯞ ꯇꯥꯅ ꯐꯨꯔꯕ ꯃꯇꯨꯡꯗ ꯏꯃꯨꯡ ꯃꯅꯨꯡꯗ ꯄꯥꯎ ꯄꯤꯗꯨꯅ ꯅꯆꯥ ꯄꯥꯝꯂꯕꯗꯤ ꯄꯩꯁꯥ ꯄꯨꯔꯛꯎ ꯍꯥꯏꯗꯨꯅ ꯄꯩꯁꯥꯒ ꯃꯟꯇꯤꯛꯅꯕ ꯍꯧꯔꯛꯈꯤ꯫ ꯄꯩꯁꯥ ꯄꯤꯕ ꯉꯝꯗꯕ ꯀꯌꯥ ꯂꯣꯀꯞꯇ ꯅꯨꯃꯤꯠ ꯀꯌꯥꯅꯤ ꯊꯝꯗꯨꯅ ꯑꯍꯤꯡꯗ ꯆꯦꯟꯈ꯭ꯔꯦ ꯍꯥꯏꯗꯨꯅ ꯆꯦꯜꯍꯜꯂꯒ ꯅꯣꯡꯃꯩꯅ ꯀꯥꯞꯇꯨꯅ ꯃꯊꯪ ꯃꯊꯪ ꯍꯥꯠꯇꯣꯔꯛꯂꯝꯃꯤ꯫ ꯀꯌꯥ ꯑꯃꯅ ꯐꯥꯔꯒ ꯊꯥꯗꯣꯛꯃꯜ ꯉꯥꯏꯗꯨꯅ ꯑꯗꯨꯃꯛ ꯂꯩꯈꯤ꯫ ꯃꯌꯨꯝꯗꯒꯤ ꯃꯃꯥ ꯃꯄꯥꯒꯤ ꯃꯃꯥꯡꯗ ꯑꯍꯤꯡ ꯅꯨꯡꯊꯤꯜꯗ ꯁꯣꯔꯣ ꯁꯣꯔꯣ ꯆꯤꯡꯗꯨꯅ ꯌꯨꯝꯗꯒꯤ ꯐꯥꯗꯨꯅ ꯄꯨꯈ꯭ꯔꯒ ꯏꯍꯤꯡ ꯅꯥꯍꯤꯡ ꯇꯥꯕ ꯃꯈꯩ ꯐꯨꯔꯝꯃꯤ꯫ ꯃꯗꯨꯒꯤ ꯃꯇꯨꯡꯗ ꯄꯨꯂꯤꯁ ꯁ꯭ꯇꯦꯁꯟꯗ ꯑꯃꯨꯛ ꯄꯨꯈꯤ꯫ ꯃꯤꯌꯥꯝꯅ ꯄꯦꯟꯅꯗꯕ ꯀꯌꯥ ꯂꯩꯈꯤ, ꯑꯗꯨꯕꯨ ꯑꯇꯇꯥꯏ ꯑꯣꯏꯅ ꯀꯅꯥꯁꯨ ꯆꯣꯡꯊꯣꯛꯄꯗꯤ ꯉꯝꯈꯤꯗꯦ꯫ ꯑꯋꯥꯕ ꯇꯥꯔꯕ ꯏꯃꯨꯡ ꯃꯅꯨꯡꯁꯤꯡ ꯑꯗꯨꯅ ꯀꯣꯏꯆꯦꯟ ꯆꯦꯟꯖꯕ ꯅꯠꯇꯅ ꯃꯤꯌꯥꯝꯅ ꯍꯔꯖꯤꯠꯀꯤ ꯌꯨꯝꯗ ꯂꯥꯛꯄ ꯍꯧꯅꯈꯤ ꯑꯃꯗꯤ ꯊꯣꯛꯂꯤꯕ ꯊꯧꯗꯣꯛꯁꯤꯡ ꯑꯁꯤꯗ ꯑꯥꯏꯟꯒꯤ ꯃꯔꯝꯗ ꯍꯔꯖꯤꯠꯅ ꯈꯔ ꯈꯪꯉꯤ ꯍꯥꯏꯕ ꯋꯥꯐꯝ ꯑꯁꯤꯗ ꯈꯨꯡꯒꯪꯒꯤ ꯃꯤꯌꯥꯝꯅ ꯊꯣꯛꯂꯤꯕ ꯊꯧꯗꯣꯛ ꯑꯁꯤ ꯈꯨꯡꯒꯪ ꯑꯁꯤꯗ ꯃꯈꯥ ꯇꯥꯅ ꯊꯣꯛꯇꯅꯅꯕꯒꯤꯗꯃꯛ ꯍꯔꯖꯤꯠꯀ ꯋꯥ ꯇꯥꯅꯕ ꯍꯧꯈꯤ꯫ ꯍꯔꯖꯤꯠꯅ ꯍꯥꯏꯈꯤ, "ꯄꯨꯂꯤꯁꯀꯤ ꯃꯇꯦꯡ ꯄꯥꯡꯒꯗꯕꯅꯤ꯫ ꯄꯨꯂꯤꯁ ꯑꯩꯈꯣꯏꯒꯤꯅꯤ꯫ ꯄꯨꯂꯤꯁꯄꯨ ꯑꯩꯈꯣꯏꯅ ꯀꯔꯤꯒꯤꯗꯃꯛꯇ ꯀꯤꯒꯗꯧꯔꯤꯕꯅꯣ? ꯃꯤꯆꯝ ꯑꯩꯈꯣꯏꯒꯤ ꯄꯨꯟꯁꯤꯕꯨ ꯉꯥꯛ ꯁꯦꯟꯅꯅꯕꯒꯤꯗꯃꯛ, ꯑꯥꯏꯟ ꯀꯥꯏꯕꯁꯤꯡꯕꯨ ꯐꯥꯅꯅꯕꯒꯤꯗꯃꯛ ꯂꯩꯔꯤꯕ ꯄꯨꯂꯤꯁꯅꯤ꯫ ꯄꯨꯂꯤꯁꯅ ꯀꯧꯕ ꯃꯇꯝꯗ ꯑꯩꯈꯣꯏ ꯆꯠꯀꯗꯕꯅꯤ꯫ ꯀꯔꯤ ꯃꯔꯝꯒꯤꯅꯣ ꯍꯪꯒꯗꯕꯅꯤ꯫ ꯐꯥꯔꯕꯗꯤ ꯀꯔꯤ ꯃꯔꯝꯒꯤ ꯐꯥꯔꯤꯕꯅꯣ FIR ꯄꯤꯌꯨ ꯍꯥꯏꯒꯗꯕꯅꯤ꯫ ꯃꯔꯥꯜ ꯂꯩꯇꯅ ꯍꯦꯛꯇ ꯐꯥꯕ ꯌꯥꯕ ꯅꯠꯇꯦ꯫ ꯃꯔꯥꯜ ꯂꯩꯇꯅ ꯐꯥꯗꯨꯅ ꯑꯩꯈꯣꯏꯕꯨ ꯇꯣꯔꯆꯔ ꯇꯧꯔꯕꯁꯨ ꯃꯊꯛ ꯊꯣꯡꯕꯁꯤꯡꯗ ꯑꯩꯈꯣꯏꯅ ꯋꯥꯀꯠꯀꯗꯕꯅꯤ꯫ ꯑꯩꯈꯣꯏ ꯂꯝꯗꯝ ꯑꯁꯤꯒꯤ ꯅꯥꯒꯔꯤꯛꯅꯤ꯫ ꯅꯤꯡꯈꯥ ꯇꯝꯂꯕ ꯂꯩꯕꯥꯛ ꯑꯁꯤꯒꯤ ꯑꯩꯈꯣꯏ ꯅꯥꯒꯔꯤꯛꯅꯤ꯫ ꯑꯩꯈꯣꯏꯗ ꯍꯦꯛꯇꯃꯛ ꯑꯣꯠꯄ ꯌꯥꯕ ꯅꯠꯇꯦ꯫" ꯋꯥꯐꯝ ꯑꯁꯤ ꯃꯍꯥꯛꯅ ꯍꯥꯏꯔꯝꯃꯤ꯫ ꯑꯁꯤꯒꯨꯝꯕ ꯃꯍꯥꯛꯀꯤ ꯊꯧꯅꯥ ꯂꯤꯡꯖꯦꯜ ꯑꯁꯤꯗ ꯃꯊꯪ ꯃꯊꯪ ꯃꯍꯥꯛꯀꯤ ꯇꯨꯡꯗ ꯂꯣꯏꯅ ꯂꯦꯞꯈꯤ꯫ ꯃꯁꯤꯒꯤ ꯃꯈꯥ ꯇꯥꯔꯛꯄꯗ ꯃꯤꯌꯥꯝꯅ ꯃꯍꯥꯛꯄꯨ ꯄꯟꯆꯥꯌꯠꯀꯤ ꯚꯣꯠ ꯂꯦꯞꯄꯨ ꯍꯥꯏꯕ ꯋꯥꯐꯝ ꯍꯥꯏꯔꯛꯈꯤ꯫ ꯑꯁꯨꯝꯅ ꯃꯍꯥꯛ ꯃꯤꯌꯥꯝꯒꯤ ꯊꯧꯒꯜ ꯇꯧꯒꯦ ꯈꯜꯂꯕꯗꯤ ꯃꯤꯌꯥꯝꯒꯤ ꯂꯨꯆꯤꯡꯕ ꯑꯃ ꯑꯣꯏꯗꯕ ꯌꯥꯗꯦ ꯍꯥꯏꯕ ꯋꯥꯐꯝ ꯑꯁꯤ ꯈꯟꯈꯤꯕꯒ ꯂꯣꯏꯅꯅ ꯃꯍꯥꯛ ꯁꯔꯄꯟꯆꯀꯤ ꯚꯣꯠ ꯂꯦꯞꯈꯤ ꯑꯃꯗꯤ ꯚꯣꯠ ꯑꯁꯤ ꯃꯍꯥꯛ ꯀꯥꯈꯤ꯫ ꯃꯁꯤꯒꯤ ꯃꯇꯨꯡꯗ ꯄꯨꯂꯤꯁꯀꯤ ꯃꯤꯑꯣꯏꯁꯤꯡ ꯋꯥ ꯇꯥꯅꯕ ꯍꯧꯈꯤ꯫ ꯄꯨꯂꯤꯁ ꯑꯣꯐꯤꯁꯥꯔ ꯑꯃꯅ ꯍꯥꯏꯔꯛꯈꯤ, "ꯀꯣꯛꯁꯤ ꯌꯥꯝꯅ ꯁꯥꯔꯦ꯫ ꯍꯔꯖꯤꯠ ꯍꯥꯏꯔꯤꯕꯁꯤꯅ ꯑꯩꯈꯣꯏꯅ ꯐꯥꯔꯤꯕ ꯃꯤ ꯑꯁꯤ ꯃꯈꯣꯏꯒꯤ ꯏꯃꯨꯡꯗ ꯆꯪ ꯆꯪꯗꯅ ꯃꯍꯥꯛꯅ ꯅꯤꯌꯣꯝ ꯇꯥꯛ ꯂꯩꯔꯦꯅꯦ꯫ ꯑꯃꯅ ꯑꯃꯨꯛ ꯑꯃꯗ ꯑꯃꯨꯛ, ꯑꯃꯗ ꯑꯃꯨꯛ꯫ ꯃꯍꯥꯛꯄꯨ ꯑꯣꯟꯁꯤꯜꯂꯒ ꯑꯩꯈꯣꯏꯅ ꯂꯥꯛꯅꯒꯗꯕꯁꯨ ꯍꯧꯖꯤꯛꯇꯤ ꯁꯔꯄꯟꯆ ꯑꯣꯏꯔꯕꯅꯤꯅ ꯑꯩꯈꯣꯏꯅꯁꯨ ꯃꯍꯥꯛꯀꯤ ꯊꯕꯛꯇ ꯍꯦꯛꯇ ꯄꯥꯏꯈꯠꯄ ꯍꯥꯏꯕꯁꯤ ꯌꯥꯗ꯭ꯔꯦ꯫" ꯄꯨꯂꯤꯁ ꯑꯣꯐꯤꯁꯥꯔ ꯁꯦꯔꯒꯤꯜꯗ ꯑꯃꯨꯛ ꯍꯥꯏꯔꯛꯈꯤ, "ꯁꯥꯕ, ꯇꯤꯡꯈꯪ ꯈꯨꯗꯤꯡꯃꯛ ꯃꯍꯨ ꯄꯥꯟꯗꯦ꯫ ꯃꯍꯨ ꯄꯥꯟꯕ ꯇꯤꯡꯈꯪ ꯎꯔꯒ ꯑꯩꯈꯣꯏꯅ ꯊꯩꯗꯨꯅ ꯆꯠꯀꯗꯕ ꯅꯠꯇꯦ꯫ ꯂꯝꯕꯤꯗꯨꯗꯒꯤ ꯃꯍꯨ ꯄꯥꯟꯕ ꯇꯤꯡꯈꯪꯗꯨ ꯂꯧꯊꯣꯛꯂꯒ ꯃꯥꯡꯍꯟꯕ ꯇꯥꯕꯅꯤꯅꯦ ꯁꯥꯕ꯫ ꯑꯩꯈꯣꯏ ꯁꯦꯝ ꯁꯥꯗꯨꯅ ꯂꯩꯁꯤ, ꯂꯃꯟ ꯈꯨꯝꯅꯅꯕꯒꯤꯗꯃꯛ꯫" ꯑꯁꯨꯝꯅ ꯄꯨꯂꯤꯁꯀꯤ ꯃꯤꯑꯣꯏꯁꯤꯡ ꯋꯥ ꯇꯥꯅꯈꯤ꯫ ꯍꯔꯖꯤꯠ ꯁꯔꯄꯟꯆ ꯑꯣꯏꯈꯤ꯫ ꯈꯨꯡꯒꯪꯒꯤ ꯃꯤꯑꯣꯏꯁꯤꯡ ꯒ꯭ꯌꯥꯟ ꯇꯥꯍꯟꯕꯗ ꯃꯍꯥꯛ ꯈꯔ ꯑꯋꯥꯕ ꯑꯣꯏꯈꯤ꯫ ꯊꯣꯛꯂꯤꯕ ꯊꯧꯗꯣꯛ ꯋꯥꯊꯣꯛꯁꯤꯡ ꯈꯨꯡꯒꯪꯒꯤ ꯃꯤꯑꯣꯏ ꯀꯌꯥ ꯁꯝꯅꯗꯨꯅ ꯃꯊꯪ ꯃꯊꯪ ꯋꯥ ꯈꯟꯅꯕ ꯍꯧꯈꯤ ꯑꯃꯗꯤ ꯃꯍꯥꯛꯅ ꯊꯣꯛꯂꯤꯕ ꯊꯧꯗꯣꯛ ꯈꯨꯗꯤꯡꯃꯛ ꯋꯥꯔꯤ ꯋꯥꯇꯥꯏ ꯁꯥꯟꯅꯗꯨꯅ ꯂꯣꯏꯁꯤꯟꯒꯗꯕꯅꯤ꯫ ꯑꯩꯈꯣꯏꯅ ꯂꯩꯕꯥꯛ ꯑꯁꯤꯒꯤ ꯂꯣꯕꯨ ꯊꯥꯖꯩ, ꯑꯆꯨꯝꯕ ꯇꯧꯔꯛꯀꯅꯤ ꯍꯥꯏꯕꯁꯤ ꯋꯥꯐꯝ ꯑꯁꯤ ꯃꯍꯥꯛꯅ ꯍꯥꯏꯈꯤ꯫ ꯑꯁꯨꯝꯅ ꯍꯔꯖꯤꯠꯀꯤ ꯊꯧꯑꯣꯡ ꯑꯁꯤꯅ ꯈꯨꯡꯒꯪ ꯑꯃꯗꯒꯤ ꯈꯨꯡꯒꯪ ꯑꯃꯗ ꯊꯪꯅꯕ ꯈꯨꯡꯒꯪꯒꯤ ꯃꯤꯑꯣꯏ ꯀꯌꯥꯃꯔꯨꯝꯅ ꯍꯔꯖꯤꯠꯀꯤ ꯋꯥꯐꯝ ꯑꯁꯤꯕꯨ ꯁꯧꯒꯠꯅꯔꯛꯈꯤ꯫ ꯑꯁꯨꯝꯅ ꯄꯨꯂꯤꯁ ꯁ꯭ꯇꯦꯁꯟꯗ ꯁꯔꯄꯟꯆꯁꯤꯡ ꯂꯥꯛꯈꯤ꯫ ꯃꯗꯨꯗ ꯍꯔꯖꯤꯠꯁꯨ ꯌꯥꯎꯈꯤ꯫ ꯄꯨꯂꯤꯁ ꯁ꯭ꯇꯦꯁꯟ ꯑꯗꯨꯗ ꯏꯟꯁꯄꯦꯛꯇꯔ ꯀꯨꯜꯕꯤꯔꯗ ꯍꯔꯖꯤꯠꯅ ꯍꯥꯏꯈꯤ, "ꯖꯅꯥꯕ, ꯑꯩꯈꯣꯏ ꯌꯨꯅꯤꯐꯣꯔꯝꯕꯨ ꯌꯥꯝꯅ ꯏꯀꯥꯏ ꯈꯨꯝꯅꯖꯕ ꯎꯠꯆꯩ꯫ ꯂꯣꯏꯅꯅ ꯌꯨꯅꯤꯐꯣꯔꯝ ꯁꯦꯠꯂꯤꯕꯁꯤꯡꯅ ꯃꯤꯆꯝ ꯄ꯭ꯔꯖꯥꯗ ꯑꯣꯟꯁꯤꯟꯗꯨꯅ ꯑꯥꯏꯟꯕꯨ ꯂꯥꯟꯅ ꯁꯤꯖꯤꯟꯅꯕ ꯌꯥꯗꯦ꯫" "ꯑꯩ, ꯀꯔꯤ ꯋꯥꯅꯣꯅꯦ? ꯑꯗꯣꯝ ꯑꯩꯈꯣꯏꯒꯤ ꯏꯊꯧ ꯇꯥꯛꯄ ꯂꯥꯛꯂꯤꯔꯣ?" "ꯖꯅꯥꯕ, ꯑꯩꯈꯣꯏ ꯁꯔꯄꯟꯆ ꯄꯨꯟꯅ ꯂꯥꯛꯆꯕꯁꯤꯒꯤ ꯃꯔꯝꯁꯤ ꯂꯥꯟꯅ ꯎꯕꯤꯒꯅꯨ꯫ ꯊꯥꯖꯕ ꯑꯃꯒꯤ ꯃꯈꯥꯗ ꯑꯐꯕ ꯃꯥꯏꯀꯩ ꯑꯃꯒꯤ ꯗꯔꯈꯥꯁ ꯄꯨꯗꯨꯅ ꯂꯥꯛꯆꯕꯅꯤ꯫ ꯇꯧꯔꯤꯕ ꯊꯕꯛ ꯈꯨꯗꯤꯡꯃꯛ ꯑꯥꯏꯟꯕꯨ ꯂꯥꯟꯅ ꯁꯤꯖꯤꯟꯅꯕꯅꯤ꯫ ꯃꯁꯤꯅ ꯄ꯭ꯔꯖꯥ ꯄꯨꯝꯅꯃꯛ ꯋꯥꯍꯜꯂꯤ꯫ ꯂꯩꯕꯥꯛ ꯑꯁꯤꯒꯤ ꯌꯦꯛꯅꯕꯗꯤ ꯄꯨꯝꯅꯃꯛꯀꯤ ꯌꯦꯛꯅꯕꯅꯤ꯫ ꯃꯈꯣꯏ ꯊꯦꯡꯅꯕꯁꯤꯕꯨ ꯑꯥꯏꯟ ꯀꯥꯏ ꯍꯥꯏꯕ꯭ꯔꯣ? ꯁꯛꯇꯤ ꯈꯔꯗꯤ ꯁꯤꯖꯤꯟꯅꯕ ꯇꯥꯕꯅꯤꯅꯦ꯫ ꯁꯥꯕ, ꯁꯛꯇꯤ ꯁꯤꯖꯤꯟꯅꯕꯤꯌꯨ꯫ ꯑꯁꯦꯡꯕ ꯑꯥꯏꯟꯅ ꯌꯥꯗꯕꯁꯤꯡ ꯑꯗꯨ ꯈꯛꯇꯗ ꯁꯤꯖꯤꯟꯅꯕꯤꯌꯨ꯫ ꯀꯔꯤꯒꯤ ꯃꯤꯆꯝ ꯄ꯭ꯔꯖꯥꯗ ꯁꯤꯖꯤꯟꯅꯕꯤꯔꯤꯕꯅꯣ? ꯖꯅꯥꯕ, ꯑꯩꯈꯣꯏ ꯊꯥꯖꯕꯒ ꯂꯣꯏꯅꯅ ꯋꯥꯀꯠꯆꯕ ꯂꯥꯛꯆꯕꯅꯤ꯫ ꯈꯥꯡꯕ ꯉꯝꯕꯒꯤ ꯄꯥꯡꯒꯜꯗꯨꯗꯤ ꯑꯩꯈꯣꯏꯗꯒꯤ ꯂꯣꯏꯈ꯭ꯔꯕꯅꯤ꯫" ꯑꯗꯨꯕꯨ ꯋꯥꯀꯠ ꯑꯁꯤ ꯑꯔꯦꯝꯕ ꯇꯥꯈꯤ꯫ ꯏꯟꯁꯄꯦꯛꯇꯔ ꯀꯨꯜꯕꯤꯔꯅ ꯋꯥꯐꯝ ꯑꯗꯨ ꯊꯑꯣꯏꯅ ꯇꯥꯈꯤꯗꯦ꯫ ꯃꯁꯤꯒꯤ ꯃꯈꯥ ꯇꯥꯔꯛꯄꯗ ꯁꯔꯄꯟꯆꯀꯤ ꯃꯤꯑꯣꯏꯁꯤꯡ ꯏꯟꯁꯄꯦꯛꯇꯔ ꯁꯦꯔꯒꯤꯜꯒꯤ ꯃꯅꯥꯛꯇ ꯑꯃꯨꯛ ꯈꯨꯡꯒꯪ ꯑꯃꯗ ꯆꯠꯈꯤ꯫ ꯆꯞ ꯃꯥꯟꯅꯕ ꯋꯥꯐꯝꯁꯤꯡ ꯁꯔꯄꯟꯆꯅ ꯏꯟꯁꯄꯦꯛꯇꯔ ꯁꯦꯔꯒꯤꯜꯗ ꯇꯝꯈꯤꯔꯝꯃꯤ꯫ ꯁꯦꯔꯒꯤꯜꯅ ꯍꯥꯏꯔꯛꯈꯤ, "ꯅꯣꯏꯅ ꯑꯩꯒꯤ ꯃꯇꯝ ꯃꯥꯡꯍꯜꯂꯒ ꯑꯩꯕꯨ ꯀꯤꯍꯜꯂꯤꯕ ꯍꯥꯏꯕꯗꯨꯔꯣ?" ꯍꯔꯖꯤꯠꯅ ꯍꯥꯏꯔꯛꯈꯤ, "ꯖꯅꯥꯕ, ꯃꯤꯕꯨ ꯄꯨꯂꯤꯁꯅ ꯐꯥꯔꯒ ꯊꯥꯗꯣꯛꯃꯜ ꯄꯤꯔꯒ ꯊꯥꯗꯣꯛꯄ ꯍꯥꯏꯕꯁꯤꯕꯨ ꯑꯩꯈꯣꯏ ꯄ꯭ꯔꯖꯥꯅ ꯌꯥꯕ ꯉꯝꯒꯗ꯭ꯔꯅꯦ? ꯖꯅꯥꯕ, ꯑꯩꯈꯣꯏꯒꯤ ꯋꯥꯁꯦ ꯆꯝꯅ ꯇꯥꯟꯅꯖꯕ ꯂꯥꯛꯄꯅꯤ꯫ ꯑꯥꯏꯟ ꯄꯥꯏꯔꯤꯕꯁꯤꯡꯅ ꯑꯥꯏꯟ ꯀꯥꯏꯅ ꯇꯧꯔꯛꯄꯁꯤꯡꯗ ꯃꯈꯣꯏꯕꯨ ꯂꯣꯒꯤ ꯃꯇꯨꯡ ꯏꯟꯅ ꯗꯟꯗꯤ ꯄꯤꯕꯤꯌꯨ, ꯃꯈꯣꯏꯕꯨ ꯐꯥꯕꯤꯌꯨ꯫ ꯃꯤꯆꯝꯅ ꯂꯥꯟꯕꯗ ꯃꯤꯆꯝꯗ ꯗꯟꯗꯤ ꯄꯤ꯫ ꯑꯟꯂꯣꯐꯨꯜ ꯑꯦꯛꯇꯤꯚꯤꯇꯤꯁꯁꯤꯡꯅ ꯃꯈꯣꯏꯅ ꯂꯥꯟꯕꯗ ꯃꯈꯣꯏꯗ ꯗꯟꯗꯤ ꯄꯤ꯫ ꯄꯨꯂꯤꯁꯅ ꯂꯥꯟꯕꯗ ꯀꯅꯥꯅ ꯌꯥꯒꯗꯒꯦ? ꯖꯅꯥꯕ, ꯄꯨꯂꯤꯁꯅ ꯃꯤꯆꯝꯗꯒꯤ ꯄꯩꯁꯥ ꯂꯧꯒꯗꯕꯅꯤ ꯍꯥꯏꯕꯁꯤꯕꯨ ꯀꯔꯝꯕ ꯂꯣꯗ ꯌꯥꯎꯕꯒꯦ? ꯄꯨꯂꯤꯁꯅ ꯑꯁꯨꯝꯅ ꯄ꯭ꯔꯖꯥꯗ ꯀꯔꯤꯒꯤꯗꯃꯛꯇ ꯀꯦꯁ ꯑꯃꯈꯛꯀꯤ ꯑꯔꯥꯟꯕ ꯀꯥꯡꯕꯨꯗꯒꯤꯁꯨ ꯑꯆꯨꯝꯕ ꯀꯥꯡꯕꯨꯗꯒꯤꯁꯨ ꯄꯩꯁꯥ ꯂꯧꯕꯁꯤꯕꯨ ꯂꯧꯐꯝ ꯊꯣꯛꯄ꯭ꯔꯅꯦ ꯖꯅꯥꯕ? ꯃꯁꯤꯕꯨ ꯄꯨꯂꯤꯁꯀꯤ ꯀꯔꯝꯕ ꯂꯣꯗ ꯌꯥꯎꯕꯒꯦ? ꯂꯩꯕꯥꯛ ꯑꯁꯤꯒꯤ ꯑꯥꯏꯟꯗ ꯀꯔꯝꯕ ꯆꯦꯞꯇꯔꯗ ꯌꯥꯎꯕꯒꯦ? ꯃꯁꯤꯕꯨ ꯌꯥꯕ꯭ꯔꯅꯦ? ꯑꯥꯏꯟ ꯉꯥꯛꯄꯅ ꯄꯩꯁꯥ ꯆꯥꯔꯒ ꯀꯔꯝꯅ ꯑꯥꯏꯟ ꯉꯥꯛꯀꯗꯧꯔꯤꯕ? ꯑꯩꯈꯣꯏ ꯃꯤꯆꯝꯕꯨ ꯑꯣꯜꯂꯤꯕꯁꯦ ꯑꯩꯈꯣꯏ ꯈꯥꯡꯕ ꯉꯝꯗ꯭ꯔꯦ ꯖꯅꯥꯕ꯫ ꯃꯇꯝ ꯑꯗꯨꯗ ꯁꯦꯔꯒꯤꯜꯅ ꯍꯥꯏꯔꯛꯈꯤ, "ꯄꯨꯂꯤꯁꯄꯨ ꯅꯈꯣꯏꯅ ꯚꯤꯈ꯭ꯌꯥ ꯅꯤꯕ ꯑꯣꯏꯅ ꯎꯔꯕ꯭ꯔꯣ? ꯁꯔꯄꯟꯖꯤ, ꯁꯔꯀꯥꯔꯒꯤ ꯊꯕꯛ ꯑꯃ ꯇꯧꯔꯒ ꯑꯁꯨꯛ ꯆꯥꯎꯕ ꯃꯔꯥꯜ ꯑꯃ ꯄꯨꯂꯤꯁ ꯐꯣꯔꯁꯄꯨ ꯕꯗꯅꯥꯝ ꯇꯧꯕꯒꯤ, ꯁꯔꯀꯥꯔꯒꯤ ꯑꯣꯐꯤꯁꯥꯔ ꯑꯃꯗ ꯃꯔꯥꯜ ꯁꯤꯕꯒꯤ ꯀꯦꯁ ꯑꯃ ꯄꯥꯟꯁꯤꯜꯂꯒ ꯅꯍꯥꯛꯄꯨ ꯖꯦꯜꯗ ꯊꯝꯕ ꯉꯝꯃꯤ ꯍꯥꯏꯕꯁꯦ ꯀꯥꯎꯕꯤꯒꯅꯨ꯫" ꯑꯁꯨꯝꯅ ꯃꯐꯝ ꯑꯗꯨꯗꯒꯤ ꯑꯃꯨꯛ ꯋꯥꯀꯠ ꯑꯗꯨ ꯇꯥꯕꯤꯈꯤꯗꯦ꯫ ꯑꯃꯨꯛ ꯍꯟꯅ ꯂꯥꯛꯈꯤ꯫ ꯗꯤꯁꯇ꯭ꯔꯤꯛ ꯑꯗꯨꯒꯤ SPꯗ ꯑꯃꯨꯛ ꯆꯞ ꯃꯥꯟꯅꯅ ꯋꯥꯀꯠꯄ ꯑꯁꯤ ꯁꯔꯄꯟꯆꯅ ꯆꯠꯂꯝꯃꯤ꯫ ꯍꯔꯖꯤꯠꯅ SPꯗꯨꯗ ꯍꯥꯏꯈꯤ, "ꯁꯥꯕ, ꯑꯥꯏꯟ ꯉꯥꯛꯂꯤꯕ ꯃꯤꯅ ꯑꯥꯏꯟ ꯊꯨꯒꯥꯏꯕꯒ ꯆꯞ ꯃꯥꯟꯅꯅ ꯊꯧꯑꯣꯡ ꯆꯠꯊꯔꯛꯂꯕꯗꯤ ꯂꯩꯕꯥꯛ ꯑꯁꯤ ꯀꯔꯝꯅ ꯂꯩꯕ ꯉꯝꯒꯅꯤ ꯁꯥꯕ? ꯄꯨꯂꯤꯁꯅ ꯑꯩꯈꯣꯏ ꯅꯍꯥꯁꯤꯡꯕꯨ ꯑꯁꯨꯛ ꯌꯥꯝꯅ ꯆꯩꯅꯥ ꯄꯤꯔꯒꯗꯤ ꯗꯤꯄꯥꯔꯠꯃꯦꯟ ꯑꯁꯤꯗ ꯊꯥꯖꯕ ꯊꯝꯂꯤꯕ ꯄꯨꯝꯅꯃꯛ ꯃꯥꯡꯈꯤꯕ ꯇꯥꯕꯅꯤ ꯁꯥꯕ꯫ ꯃꯁꯥꯅ ꯌꯥꯎꯅꯤꯡꯗꯅ ꯂꯥꯜꯍꯧꯕ ꯌꯥꯎꯕ ꯇꯥꯕꯅꯤ ꯁꯥꯕ꯫ ꯃꯩꯁꯦ ꯃꯨꯊꯠꯄꯒꯤ ꯃꯍꯨꯠꯇ ꯑꯣꯝꯗꯨꯅ ꯑꯗꯨꯝ ꯆꯥꯛꯇꯨꯅ ꯀꯛꯉꯥꯎꯅꯗꯨꯅ ꯂꯩꯔꯒꯅꯤ ꯁꯥꯕ꯫ ꯑꯥꯏꯟ ꯍꯥꯏꯕꯁꯤ ꯀꯔꯤꯅꯣ ꯍꯥꯏꯕ ꯋꯥꯐꯝ ꯑꯁꯤ ꯃꯤꯌꯥꯝꯗ ꯂꯣꯏꯅ ꯍꯥꯏꯗꯣꯛꯂꯒ ꯇꯧꯊꯣꯔꯛꯄꯗꯅ ꯑꯃ ꯇꯧꯔꯕꯗꯤ ꯑꯥꯏꯟ ꯂꯩꯕꯒꯤ ꯀꯔꯤ ꯀꯥꯟꯅꯒꯗꯧꯔꯤꯒꯦ ꯁꯥꯕ?" SP ꯑꯗꯨꯅ ꯍꯥꯏꯔꯛꯈꯤ, "ꯄꯨꯂꯤꯁꯅ ꯐꯥꯔꯤꯕꯁꯦ ꯃꯔꯤ ꯂꯩꯅꯕ ꯉꯥꯛꯇꯅꯤ, ꯆꯤꯡꯅꯕ ꯑꯗꯨꯒꯤꯗꯃꯛꯇ ꯐꯥꯕꯅꯤ꯫ ꯑꯗꯨꯕꯨ ꯁꯥꯕ, ꯐꯥꯔꯤꯕ ꯑꯗꯨꯒꯤ ꯃꯔꯝꯗꯤ ꯏꯃꯨꯡ ꯑꯗꯨꯗ ꯈꯪꯍꯟꯕꯤꯒꯗꯕ ꯅꯠꯇ꯭ꯔꯥ ꯁꯥꯕ? ꯄꯨꯂꯤꯁꯅ ꯅꯍꯥꯁꯤꯡ ꯐꯥꯕꯒꯤꯗꯃꯛ ꯏꯍꯤꯡ ꯅꯍꯤꯡ ꯁꯥꯅ ꯃꯅꯥ ꯃꯁꯤꯡ ꯐꯣꯏꯗꯠꯄꯗꯧꯅ ꯐꯨꯛꯂꯒ ꯏꯃꯨꯡ ꯃꯅꯨꯡꯗꯒꯤ ꯃꯃꯥ ꯃꯄꯥꯒꯤ ꯃꯃꯥꯡꯗ ꯐꯨ ꯆꯩꯗꯨꯅ ꯄꯨꯔꯒ ꯃꯈꯣꯏꯕꯨ ꯑꯆꯧꯕ ꯁꯦꯟꯐꯝꯁꯤꯡ ꯗꯤꯃꯥꯟ ꯇꯧꯏ꯫ ꯁꯥꯔ, ꯑꯁꯨꯛ ꯆꯥꯎꯕ ꯋꯥꯊꯣꯛ ꯑꯁꯤꯗ ꯃꯀꯣꯛ ꯊꯣꯡꯕ ꯑꯣꯐꯤꯁꯥꯔꯁꯤꯡꯅ ꯋꯥꯐꯝ ꯑꯁꯤ ꯈꯪꯕꯤꯗ꯭ꯔꯕꯗꯤ ꯋꯥꯐꯝ ꯑꯁꯦ ꯌꯥꯝꯅ ꯂꯥꯏꯕꯛ ꯊꯤꯕꯅꯤ ꯁꯥꯔ꯫ ꯑꯩꯒꯤ ꯑꯣꯐꯤꯁꯇ ꯂꯥꯛꯂꯒ ꯑꯩꯕꯨ ꯁꯦꯟꯒꯤ ꯗꯤꯃꯥꯟ ꯇꯧꯕ ꯀꯥꯡꯂꯨꯞ ꯑꯃ ꯑꯣꯏꯅ ꯆꯤꯡꯅꯅꯕꯒꯤꯗꯃꯛ ꯀꯔꯤ ꯕꯗꯅꯥꯝ ꯄꯤꯕ ꯂꯥꯛꯏꯅꯣ? ꯖꯅꯥꯕ, ꯃꯁꯤꯗꯤ ꯃꯀꯣꯛ ꯊꯣꯡꯕꯁꯤꯡꯗ ꯄ꯭ꯔꯖꯥꯒꯤ ꯋꯥꯀꯠ ꯇꯝꯖꯕꯅꯤ꯫ ꯃꯁꯤꯗ ꯃꯔꯥꯜ ꯁꯤꯕꯅꯤ ꯍꯥꯏꯅ ꯂꯧꯕꯤꯒꯅꯨ꯫ ꯃꯁꯤꯕꯨ ꯆꯨꯝꯂꯤꯕ꯭ꯔꯥ? ꯄꯨꯂꯤꯁꯅ ꯃꯤ ꯐꯥꯏ, ꯄꯩꯁꯥ ꯂꯧꯔꯒ ꯁꯤꯅꯤꯡꯆꯠꯇ ꯊꯥꯗꯣꯔꯛꯏ꯫ ꯅꯨꯄꯥ ꯅꯍꯥ ꯈꯔꯗꯤ ꯐꯥꯈ꯭ꯔꯒ ꯉꯁꯤ ꯐꯥꯎꯕ ꯍꯜꯂꯛꯇꯕ ꯃꯁꯤꯡ ꯌꯥꯝꯈ꯭ꯔꯦ ꯁꯥꯕ꯫ ꯃꯔꯝꯗꯤ ꯃꯈꯣꯏꯕꯨ ꯍꯥꯠꯇꯣꯛꯄꯤꯈ꯭ꯔꯦ ꯑꯗꯣꯝꯒꯤ ꯄꯨꯂꯤꯁꯃꯦꯟꯁꯤꯡꯅ꯫ ꯑꯗꯨꯕꯨ ꯄꯨꯂꯤꯁ ꯗꯤꯄꯥꯔꯠꯃꯦꯟꯠꯀꯤ ꯃꯥꯏꯀꯩꯗꯒꯤꯗꯤ ꯐꯖꯕ ꯆꯦꯔꯣꯜ ꯑꯃ ꯐꯣꯡꯂꯛꯏ꯫ ꯂꯦꯞꯄꯨ, ꯂꯦꯞꯄꯨ ꯍꯥꯏꯕꯅꯤ꯫ ꯃꯈꯣꯏꯅ ꯈꯨꯠ ꯊꯥꯔꯛꯏ, ꯄꯨꯂꯤꯁꯅ ꯈꯨꯠ ꯍꯟꯕꯗ ꯁꯤꯔꯦ, ꯑꯃꯝꯕꯒꯤ ꯇꯥꯟꯖꯥ ꯂꯧꯗꯨꯅ ꯅꯥꯟꯊꯣꯛꯈ꯭ꯔꯦ꯫ ꯑꯁꯤꯒꯨꯝꯕ ꯁꯦꯝꯖꯤꯟ ꯁꯥꯖꯤꯟꯕ ꯋꯥꯔꯣꯜ ꯀꯌꯥꯅ ꯃꯔꯥꯜ ꯂꯩꯇꯕ ꯃꯤ ꯑꯗꯨꯕꯨ ꯅꯝꯗꯨꯅ ꯃꯔꯥꯜ ꯂꯩꯍꯜꯂꯤ꯫ ꯖꯅꯥꯕ, ꯑꯩꯈꯣꯏ ꯄ꯭ꯔꯖꯥꯒꯤꯗꯤ ꯃꯁꯦ ꯗꯦꯁꯗ꯭ꯔꯣꯍꯤꯅꯤ꯫ ꯂꯥꯜꯍꯧꯕ ꯍꯥꯏꯕꯕꯨ ꯑꯩꯈꯣꯏꯒꯤꯗꯤ ꯃꯁꯤꯅꯤ꯫ ꯑꯩꯈꯣꯏ ꯄ꯭ꯔꯖꯥꯒꯤ ꯈ꯭ꯋꯥꯏꯗꯒꯤ ꯑꯋꯥꯕ ꯍꯥꯏꯕꯁꯦ ꯃꯁꯤꯒꯨꯝꯕ ꯊꯧꯗꯣꯛꯁꯤꯅꯤꯅꯦ ꯁꯥꯕ꯫ ꯋꯥꯐꯝ ꯑꯁꯤ ꯇꯥꯔꯕ ꯃꯇꯨꯡꯗ SP ꯑꯗꯨꯅ ꯈꯨꯝꯈꯤꯗꯦ꯫ ꯑꯗꯨꯕꯨ ꯃꯐꯝ ꯑꯗꯨꯗꯒꯤ ꯃꯈꯣꯏ ꯇꯥꯟꯊꯣꯔꯛꯈꯤ꯫ ꯁꯔꯀꯥꯔꯅ ꯄꯨꯂꯤꯁꯇ ꯑꯦꯛ ꯀꯌꯥ ꯄꯤ, ꯃꯤꯆꯝ ꯄ꯭ꯔꯖꯥ ꯉꯥꯛꯅꯅꯕꯒꯤꯗꯃꯛ ꯑꯃꯗꯤ ꯂꯥꯜꯍꯧꯕꯁꯤꯡ ꯊꯦꯡꯅꯅꯕꯒꯤꯗꯃꯛ꯫ ꯑꯗꯨꯕꯨ ꯍꯥꯏꯔꯤꯕ ꯑꯦꯛ ꯑꯗꯨꯅ ꯄ꯭ꯔꯖꯥꯗ ꯑꯣꯟꯁꯤꯜꯂꯛꯂꯕꯗꯤ ꯄ꯭ꯔꯖꯥꯗꯤ ꯀꯔꯤ ꯑꯣꯏꯒꯅꯤ? ꯃꯈꯣꯏ ꯆꯠꯈ꯭ꯔꯕ ꯃꯇꯨꯡꯗ IPS officer ꯑꯗꯨꯅ ꯃꯈꯥ ꯇꯥꯕ ꯄꯨꯂꯤꯁꯀꯤ ꯃꯤꯑꯣꯏꯁꯤꯡꯗ ꯀꯣꯜ ꯇꯧꯈꯤ꯫ "ꯍꯩ, ꯀꯔꯤꯅꯣ ꯅꯣꯏꯅ ꯇꯧꯔꯤꯁꯦ? ꯑꯁꯤꯒꯨꯝꯕ ꯃꯤ ꯑꯃ ꯅꯈꯣꯏꯅ ꯐꯥꯖꯤꯟ ꯄꯨꯟꯁꯤꯟꯕ ꯉꯝꯗ꯭ꯔꯤ ꯃꯔꯝ ꯀꯩꯒꯤꯅꯣ? ꯑꯩꯒꯤ ꯑꯣꯐꯤꯁꯇ ꯂꯥꯛꯂꯒ ꯑꯩꯉꯣꯟꯗ ꯂꯦꯛꯆꯔ ꯇꯧꯏꯅꯦ꯫ ꯑꯩꯉꯣꯟꯗ ꯑꯥꯏꯟ ꯀꯔꯤꯅꯣ ꯍꯥꯏꯕ ꯇꯥꯛꯄ ꯂꯥꯛꯏꯅꯦ꯫ ꯅꯈꯣꯏ ꯃꯁꯤ ꯀꯔꯤꯝꯇ ꯇꯧꯕ ꯉꯝꯃꯔꯣꯏꯗ꯭ꯔꯣ?" ꯃꯇꯝ ꯑꯗꯨꯗ ꯏꯟꯁꯄꯦꯛꯇꯔ ꯁꯦꯔꯒꯤꯜꯅ ꯍꯥꯏꯈꯤ, "ꯁꯥꯕ, ꯀꯣꯛ ꯈꯔ ꯆꯥꯛꯄꯅꯤ ꯁꯥꯕ꯫" "ꯀꯣꯛ ꯆꯥꯛꯂꯕꯗꯤ ꯀꯣꯛꯇꯣ ꯆꯨꯝꯊꯣꯛꯅꯕ ꯍꯣꯠꯅꯔꯣꯗꯅ꯫" ꯃꯇꯝ ꯑꯗꯨꯗ ꯏꯟꯁꯄꯦꯛꯇꯔ ꯁꯦꯔꯒꯤꯜꯅ ꯍꯥꯏꯈꯤ, "ꯁꯥꯕ, ꯑꯊꯨꯕ ꯃꯇꯝꯗ ꯑꯩꯈꯣꯏ ꯍꯣꯠꯅꯖꯔꯒꯦ꯫" ꯑꯁꯨꯝꯅ ꯄꯨꯂꯤꯁ ꯑꯣꯐꯤꯁꯥꯔ ꯑꯍꯨꯝ, ꯀꯨꯜꯕꯤꯔ, ꯁꯦꯔꯒꯤꯜ ꯑꯃꯗꯤ ꯕꯤꯔꯦꯟꯗꯔ, ꯃꯈꯣꯏ ꯑꯍꯨꯝ ꯋꯥ ꯇꯥꯅꯈꯤ꯫ ꯃꯁꯤꯒꯤ ꯃꯈꯥ ꯇꯥꯔꯛꯄꯗ, "ꯄ꯭ꯔꯖꯥꯁꯤꯡ ꯐꯥꯔꯨꯔꯕꯁꯨ ꯋꯥꯔꯦꯟ ꯄꯤꯌꯨ, ꯀꯔꯤ ꯃꯔꯥꯜꯒꯤꯅꯣ, FIR copy ꯑꯃ ꯄꯤꯌꯨ" ꯍꯥꯏꯕ ꯋꯥꯐꯝꯁꯤꯡ ꯑꯁꯤꯗ ꯈꯨꯡꯒꯪ ꯑꯗꯨꯗ ꯂꯩꯔꯤꯕ ꯃꯤꯑꯣꯏ ꯄꯨꯝꯅꯃꯛ ꯃꯤꯀꯞ ꯊꯣꯛꯄꯒ ꯆꯞ ꯃꯥꯟꯅꯈꯤ꯫ ꯄꯨꯂꯤꯁꯀꯤ ꯃꯥꯌꯣꯛꯇ ꯃꯈꯣꯏ ꯄꯨꯝꯅꯃꯛ ꯂꯩꯈꯤ꯫ ꯈꯨꯡꯒꯪ ꯑꯗꯨꯗ ꯂꯩꯕ ꯁꯨꯔꯖꯤꯠ ꯀꯧꯕ ꯈꯨꯠꯂꯥꯏ ꯂꯂꯣꯟꯕ ꯅꯨꯄꯥ ꯑꯃ ꯃꯐꯝ ꯑꯗꯨꯗ ꯂꯩꯕ ꯂꯥꯜꯍꯧꯕꯗ ꯅꯣꯡꯃꯩ ꯄꯤꯒꯅꯤ ꯍꯥꯏꯗꯨꯅ ꯌꯥꯝꯂꯕ ꯁꯦꯟꯐꯝ ꯑꯃ ꯂꯧꯈꯤ꯫ ꯅꯣꯡꯃꯩꯁꯨ ꯄꯤꯗꯕ ꯑꯃꯗꯤ ꯁꯦꯟꯐꯝꯁꯤꯡ ꯑꯗꯨ ꯁꯤꯡꯗꯕꯒꯤꯗꯃꯛ ꯃꯍꯥꯛꯄꯨ ꯑꯍꯤꯡ ꯑꯃꯗ ꯀꯧꯊꯣꯛꯈꯤ꯫ ꯃꯍꯥꯛꯅ ꯑꯍꯤꯡ ꯑꯗꯨꯗ ꯃꯌꯨꯝꯗꯒꯤ ꯊꯣꯛꯂꯛꯄ ꯃꯇꯝꯗ ꯃꯍꯥꯛꯀꯤ ꯂꯣꯏꯅꯕꯤꯅ "ꯊꯦꯡꯂꯦ, ꯀꯗꯥꯏꯗ ꯆꯠꯀꯗꯧꯔꯤꯕꯅꯣ?" ꯍꯥꯏꯗꯨꯅ ꯃꯍꯥꯛꯀꯤ ꯅꯨꯄꯤꯅ ꯈꯥꯝꯈꯤ꯫ ꯑꯗꯨꯕꯨ ꯁꯨꯔꯖꯤꯠꯅ ꯌꯥꯈꯤꯗꯦ꯫ ꯂꯝꯍꯥꯡ ꯑꯃꯗ ꯊꯣꯛꯈꯤꯕꯗ ꯂꯝꯍꯥꯡ ꯑꯃꯗ ꯒꯥꯔꯤ ꯃꯆꯥ ꯑꯃꯗ ꯃꯤꯑꯣꯏ ꯑꯅꯤ ꯃꯃꯥꯏ ꯈꯨꯝꯗꯨꯅ ꯂꯥꯛꯈꯤ꯫ ꯃꯁꯤꯒꯤ ꯃꯈꯥ ꯇꯥꯔꯛꯄꯗ ꯁꯨꯔꯖꯤꯠ ꯍꯥꯏꯔꯤꯕ ꯃꯤꯑꯣꯏ ꯑꯁꯤꯗ ꯃꯃꯥꯏ ꯈꯨꯝꯗꯨꯅ ꯂꯥꯛꯄ ꯑꯅꯤꯗꯨꯒꯤ ꯃꯅꯨꯡꯗ ꯑꯃꯅ ꯍꯥꯏꯈꯤ, "ꯍꯣꯏ, ꯑꯩꯈꯣꯏꯅ ꯅꯉꯣꯟꯗ ꯄꯤꯈꯤꯕ ꯄꯩꯁꯥꯗꯨ ꯐ꯭ꯔꯤ ꯅꯠꯇꯦ, ꯈꯨꯠꯂꯥꯏ ꯂꯩꯅꯅꯕꯒꯤꯗꯃꯛꯇꯅꯤ꯫ ꯅꯪꯅ ꯃꯇꯝ ꯀꯌꯥꯝ ꯀꯨꯏꯔꯦ ꯈꯨꯠꯂꯥꯏ ꯄꯤꯒꯅꯤ, ꯄꯤꯒꯅꯤ ꯍꯥꯏꯔꯒ ꯅꯪꯅ ꯉꯁꯤ ꯐꯥꯎꯕ ꯑꯩꯈꯣꯏꯗ ꯈꯨꯠꯂꯥꯏ ꯄꯤꯗ꯭ꯔꯤꯕ ꯃꯔꯝ ꯀꯔꯤꯒꯤꯅꯣ?" ꯃꯇꯝ ꯑꯗꯨꯗ ꯁꯨꯔꯖꯤꯠꯅ ꯍꯥꯏꯈꯤ, "ꯋꯥꯔꯧꯕꯤꯕ ꯌꯥꯗ꯭ꯔꯦ꯫ ꯄꯩꯁꯥꯗꯣ ꯑꯩꯒꯤ ꯏꯃꯥꯟꯅꯕ ꯑꯃꯗ ꯑꯩꯅ ꯊꯥꯡꯇꯣꯛꯈꯤꯕꯅꯤ, ꯑꯗꯣ ꯃꯥꯅ ꯄꯤꯌꯨ ꯌꯥꯗ꯭ꯔꯦ꯫ ꯊꯥꯖꯗ꯭ꯔꯒꯗꯤ ꯑꯩ ꯏꯃꯥꯟꯅꯕꯗꯨ ꯅꯣꯡꯃ ꯄꯨꯔꯒ ꯂꯥꯛꯀꯦ꯫ ꯑꯩ ꯁꯣꯏꯗꯅꯃꯛꯀꯤ ꯑꯩ ꯄꯩꯁꯥꯗꯣ ꯑꯩ ꯁꯤꯡꯖꯔꯒꯦ꯫ ꯑꯩ ꯈꯨꯠꯂꯥꯏꯃꯛ ꯄꯤꯕ ꯉꯝꯗ꯭ꯔꯒꯁꯨ ꯇꯁꯦꯡꯅ ꯑꯩ ꯄꯩꯁꯥꯗꯣ ꯍꯟꯗꯣꯛꯆꯔꯒꯦ꯫" ꯃꯇꯝ ꯑꯗꯨꯗ ꯃꯃꯥꯏ ꯈꯨꯝꯂꯤꯕ ꯅꯨꯄꯥꯗꯨꯅ ꯍꯥꯏꯈꯤ, "ꯍꯧꯖꯤꯛ ꯃꯗꯨꯒꯤ ꯃꯇꯝ ꯅꯠꯇ꯭ꯔꯦ꯫ ꯊꯧꯕ ꯌꯥꯕ ꯅꯉꯣꯟꯗ ꯊꯧꯔꯦ꯫ ꯅꯉꯣꯟꯗ ꯄꯩꯁꯥ ꯊꯧꯕ ꯂꯥꯛꯄꯗ ꯑꯩꯈꯣꯏ ꯈꯨꯗꯣꯡ ꯊꯤꯒꯗꯧꯔꯦ꯫ ꯑꯗꯨꯕꯨ ꯅꯉꯣꯟꯗꯗꯤ ꯄꯔꯥ ꯑꯃ ꯇꯝꯕꯤꯕ ꯇꯥꯔꯦ꯫" ꯑꯁꯨꯝꯅ ꯅꯣꯡꯃꯩ ꯁꯠꯇꯣꯔꯛꯇꯨꯅ ꯁꯨꯔꯖꯤꯠꯄꯨ ꯃꯐꯝ ꯑꯗꯨꯗ ꯅꯣꯡꯃꯩꯅ ꯀꯥꯞꯇꯨꯅ ꯍꯥꯠꯈꯤ꯫ ꯃꯁꯤꯒꯤ ꯃꯈꯥ ꯇꯥꯔꯛꯄꯗ ꯈꯨꯡꯒꯪ ꯑꯃꯗ ꯁꯨꯔꯖꯤꯠ ꯅꯣꯡꯃꯩꯅ ꯀꯥꯞꯇꯨꯅ ꯊꯝꯂꯝꯂꯦ ꯍꯥꯏꯕ ꯄꯥꯎ ꯑꯁꯤ ꯄꯨꯂꯤꯁꯅ ꯇꯥꯈꯤ ꯑꯃꯗꯤ ꯄꯨꯂꯤꯁꯅ ꯁꯨꯔꯖꯤꯠꯀꯤ ꯅꯨꯄꯤ ꯀꯧꯈꯠꯇꯨꯅ ꯋꯥꯍꯪ ꯄꯥꯎꯍꯪ ꯇꯧꯈꯤ꯫ ꯃꯇꯝ ꯑꯗꯨꯗ ꯀꯅꯥꯒ ꯃꯔꯤ ꯂꯩꯅꯩ, ꯀꯅꯥꯒ ꯅꯨꯡꯉꯥꯏꯅꯗꯕ ꯂꯩ ꯍꯥꯏꯕ ꯋꯥꯐꯝꯁꯤꯡ ꯑꯁꯤꯗ ꯃꯍꯥꯛꯀꯤ ꯅꯨꯄꯤꯗ ꯌꯥꯝꯅ ꯀꯨꯞꯅ ꯍꯪꯈꯤ꯫ ꯃꯍꯥꯛꯀꯤ ꯅꯨꯄꯤꯅ ꯀꯅꯥꯃꯠꯇꯒ ꯅꯨꯡꯉꯥꯏꯅꯗꯕ ꯂꯩꯇꯦ, ꯃꯅꯨꯡꯒꯤ ꯃꯤ ꯈꯔꯒ ꯋꯥꯔꯤ ꯋꯥꯇꯥꯏ ꯁꯥꯟꯅꯕꯒꯨꯝꯕ ꯇꯧꯏ ꯍꯥꯏꯕ ꯋꯥꯐꯝ ꯑꯁꯤ ꯃꯍꯥꯛꯀꯤ ꯅꯨꯄꯤꯅ ꯍꯥꯏꯈꯤꯔꯝꯃꯤ꯫ ꯃꯇꯝ ꯑꯗꯨꯗ ꯄꯨꯂꯤꯁꯅ ꯍꯥꯏꯈꯤ, "ꯍꯟꯗꯛꯀꯤ ꯁꯔꯄꯟꯆꯀꯤ ꯚꯣꯠ ꯑꯗꯨꯗ ꯁꯨꯔꯖꯤꯠꯁꯤ ꯚꯣꯠ ꯂꯦꯞꯇꯥꯏꯅꯦ? ꯚꯣꯠ ꯀꯥꯍꯧꯗꯕ ꯅꯠꯇ꯭ꯔꯣ? ꯚꯣꯠꯇꯨ ꯍꯧꯖꯤꯛ ꯍꯧꯖꯤꯛ ꯁꯔꯄꯟꯆ ꯑꯣꯏꯔꯤꯕ ꯈꯨꯡꯒꯪꯁꯤꯒꯤ ꯑꯐꯥꯎꯕ ꯍꯦꯔꯣ ꯍꯔꯖꯤꯠꯅ ꯀꯥꯈꯤꯕ ꯅꯠꯇ꯭ꯔꯣ? ꯃꯊꯪꯗ ꯑꯃꯨꯛ ꯃꯍꯥꯛ ꯚꯣꯠ ꯂꯦꯞꯄꯛꯀꯅꯦꯅ ꯃꯍꯥꯛꯅ ꯍꯥꯠꯄ ꯑꯣꯏꯔꯤꯖꯥꯠꯂꯣ?" ꯃꯇꯝ ꯑꯗꯨꯗ ꯃꯍꯥꯛꯀꯤ ꯅꯨꯄꯤꯅ, "ꯅꯠꯇꯦ, ꯅꯠꯇꯦ, ꯑꯗꯨꯒꯨꯝꯕꯗꯤ ꯀꯔꯤꯝꯇ ꯂꯩꯇꯦ꯫ ꯍꯔꯖꯤꯠꯇꯤ ꯈꯨꯡꯒꯪ ꯑꯁꯤꯒꯤ ꯃꯤꯌꯥꯝ ꯄꯨꯝꯅꯃꯛꯅ ꯂꯣꯏ ꯌꯥꯕꯅꯦ꯫ ꯑꯗꯨꯕꯨ ꯑꯩꯒꯤ ꯅꯨꯄꯥꯗꯤ ꯃꯊꯣꯡ ꯆꯥꯗꯕꯅꯤ꯫ ꯃꯥꯗꯤ ꯚꯣꯠꯁꯨ ꯀꯥꯁꯨ ꯀꯥꯔꯣꯏ꯫ ꯑꯩꯈꯣꯏ ꯑꯗꯨꯝ ꯈꯪꯉꯤ꯫ ꯍꯔꯖꯤꯠꯅ ꯑꯗꯨꯒꯨꯝꯕ ꯊꯕꯛ ꯑꯝꯇ ꯇꯧꯔꯣꯏ꯫ ꯑꯣ, ꯌꯥꯔꯦ, ꯌꯥꯔꯦ, ꯆꯠꯂꯣ꯫" ꯑꯁꯨꯝꯅ ꯊꯥꯗꯣꯛꯈꯤꯔꯝꯃꯤ꯫ ꯃꯁꯤꯒꯤ ꯃꯈꯥ ꯇꯥꯔꯛꯄꯗ ꯅꯨꯃꯤꯗꯥꯡ ꯑꯊꯦꯡꯕ ꯑꯃꯗ ꯁꯔꯄꯟꯆꯀꯤ ꯃꯤꯑꯣꯏ ꯑꯃꯒ ꯃꯤꯑꯣꯏ ꯑꯗꯨꯒꯤ ꯌꯨꯝꯗ ꯍꯔꯖꯤꯠꯀ ꯐꯝꯗꯨꯅ ꯂꯩꯈꯤ꯫ ꯑꯁꯨꯝꯅ ꯐꯝꯗꯨꯅ ꯂꯩꯔꯤꯉꯩꯒꯤ ꯇꯥꯟꯖꯥꯗ ꯁꯔꯄꯟꯆꯀꯤ ꯃꯤꯑꯣꯏ ꯑꯃꯗꯨꯒ ꯍꯔꯖꯤꯠꯀ ꯄꯨꯟꯅ ꯄꯨꯂꯤꯁꯀꯤ ꯒꯥꯔꯤ ꯑꯅꯤ ꯑꯍꯨꯝ ꯂꯥꯛꯂꯒ ꯁꯨꯔꯖꯤꯠ ꯍꯥꯏꯔꯤꯕ ꯃꯤꯑꯣꯏ ꯑꯁꯤ ꯍꯥꯠꯄꯒꯤꯗꯃꯛ ꯃꯈꯣꯏ ꯑꯅꯤꯗ ꯃꯔꯥꯜꯗ ꯆꯥꯔꯖ ꯄꯤꯁꯤꯟꯗꯨꯅ ꯄꯨꯂꯤꯁꯅ ꯐꯥꯗꯨꯅ ꯄꯨꯈꯤ꯫ ꯑꯁꯨꯝꯅ ꯍꯔꯖꯤꯠ ꯃꯐꯝ ꯑꯗꯨꯗꯒꯤ ꯁꯔꯄꯟꯆꯀꯤ ꯃꯤꯑꯣꯏ ꯑꯃꯒ ꯂꯣꯏꯅꯅ ꯄꯨꯂꯤꯁꯀꯤ ꯀꯁꯇꯗꯤꯗ ꯊꯝꯈꯤ꯫ ꯃꯁꯤꯒꯤ ꯃꯈꯥ ꯇꯥꯔꯛꯄꯗꯤ ꯃꯊꯪꯒꯤ ꯏꯄꯤꯁꯣꯗꯇ ꯃꯤꯌꯥꯝꯗ ꯑꯃꯨꯛ ꯁꯣꯏꯗꯅ ꯇꯝꯖꯒꯦ꯫ ꯉꯁꯤꯒꯤ ꯏꯄꯤꯁꯣꯗ ꯑꯁꯤꯅ ꯌꯥꯝꯅ ꯁꯥꯡꯈꯤꯕ ꯃꯔꯝꯅ꯫ ꯍꯔꯖꯤꯠ ꯀꯝꯗꯧꯈꯤꯕꯒꯦ, ꯈꯨꯡꯒꯪ ꯑꯗꯨꯗ ꯀꯔꯤ ꯊꯧꯗꯣꯛ ꯃꯈꯥ ꯇꯥꯅ ꯊꯣꯛꯈꯤꯕꯒꯦ, ꯍꯔꯖꯤꯠꯀꯤ ꯏꯃꯨꯡ ꯃꯅꯨꯡꯅ ꯀꯔꯤ ꯀꯔꯤ ꯑꯋꯥꯕ ꯃꯥꯌꯣꯛꯅꯕꯒꯦ, ꯀꯔꯤ ꯑꯣꯏꯈꯤꯕꯒꯦ ꯍꯥꯏꯕ ꯑꯁꯤꯒꯤ ꯃꯇꯥꯡꯗ ꯃꯤꯌꯥꯝꯅ ꯉꯥꯏꯕꯤꯌꯨ ꯍꯌꯦꯡꯒꯤ ꯏꯄꯤꯁꯣꯗ ꯑꯁꯤꯗ꯫ ꯉꯁꯤꯒꯤꯗꯃꯛꯇꯗꯤ ꯄꯨꯛꯅꯤꯡ ꯂꯩꯇꯥꯕꯤꯌꯨ, ꯋꯥꯈꯜ ꯐꯥꯊꯕꯤꯌꯨ꯫ ꯖꯦꯝꯁ ꯍꯩꯒ꯭ꯔꯨꯖꯝꯅ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫